ꯑꯍꯥꯟꯕꯃꯛꯇꯗ ꯃꯅꯤꯄꯨꯔꯤ ꯋꯥꯔꯤ ꯇꯥꯃꯤꯟꯅꯁꯤ ꯌꯨꯇꯨꯕ ꯆꯦꯅꯦꯜꯕꯨ ꯌꯦꯡꯕꯤꯔꯤꯕ ꯑꯃꯗꯤ ꯇꯥꯕꯤꯔꯤꯕ ꯈꯨꯗꯤꯡꯃꯛꯄꯨ ꯍꯦꯝꯆꯟꯗ꯭ꯔ ꯁꯣꯏꯕꯝꯅ ꯇꯔꯥꯝꯅ ꯑꯣꯛꯆꯕꯒ ꯂꯣꯏꯅꯅ ꯅꯣꯂꯨꯛꯅ ꯈꯨꯔꯨꯝꯖꯔꯤ꯫ ꯂꯦꯞꯄ ꯂꯩꯇꯅ ꯍꯥꯞꯆꯔꯛꯂꯤꯕ ꯇꯦꯡꯊꯥꯀꯣꯜ ꯍꯥꯏꯔꯤꯕ ꯋꯥꯔꯤ ꯑꯁꯤꯒꯤ ꯃꯥꯄꯟꯁꯨꯕ ꯁꯔꯨꯛ ꯃꯤꯌꯥꯝꯗ ꯈꯨꯗꯣꯜ ꯇꯝꯖꯔꯤ꯫ ꯋꯥꯔꯤ ꯑꯁꯤꯕꯨ ꯏꯕꯤꯔꯛꯄꯤ ꯔꯣꯅꯤꯕꯂꯥ ꯑꯣꯀ꯭ꯔꯝ꯫ ꯀꯨꯜꯂꯅ ꯂꯥꯡꯂꯦꯟꯒꯤ ꯗꯥꯏꯔꯤ꯫ ꯂꯥꯡꯂꯦꯟꯒ ꯃꯤꯀꯨꯞ ꯑꯃꯠꯇ ꯊꯥꯅꯗꯕ ꯄꯣꯠꯁꯛ ꯍꯥꯏꯔꯒꯗꯤ ꯃꯍꯥꯛꯀꯤ ꯗꯥꯏꯔꯤꯗꯨꯅꯤ꯫ ꯅꯪꯅ ꯗꯥꯏꯔꯤ ꯑꯁꯤꯕꯨ ꯍꯦꯛ ꯂꯧꯔꯛꯄ ꯉꯝꯂꯕꯗꯤ ꯅꯪ ꯊꯋꯥꯏ ꯍꯤꯡꯕ ꯁꯣꯏꯗꯅ ꯉꯝꯒꯅꯤ꯫ ꯔꯟꯖꯤꯠꯅ, "ꯃꯇꯧ ꯀꯔꯝꯅ ꯗꯥꯏꯔꯤꯗꯨ ꯑꯩꯈꯣꯏꯅ ꯂꯧꯔꯨꯒꯅꯤ? ꯀꯗꯥꯏꯗ ꯂꯩ ꯍꯥꯏꯕꯁꯨ ꯈꯪꯗꯦ꯫ ꯃꯤꯒꯤ ꯃꯌꯨꯝꯗ ꯍꯦꯛ ꯆꯪꯕꯗꯨꯁꯨ ꯈꯨꯗꯣꯡꯊꯤꯕ ꯅꯪꯒꯅꯤ꯫" ꯀꯨꯜꯂꯅ, "ꯃꯤ ꯂꯩꯕ ꯀꯥꯟꯗ ꯂꯧ ꯍꯥꯏꯕ ꯅꯠꯇꯦꯅꯦ꯫ ꯍꯧꯖꯤꯛ ꯂꯩꯀꯥꯏ ꯃꯤꯌꯥꯝꯁꯤꯡꯁꯤ ꯁꯤꯗ ꯂꯣꯏꯅ ꯂꯩꯔꯕꯅꯤꯅ ꯃꯌꯨꯝ ꯃꯌꯨꯝꯁꯨ ꯃꯤ ꯑꯃꯠꯇ ꯂꯩꯔꯝꯃꯔꯣꯏ꯫ ꯂꯥꯡꯂꯦꯟꯒꯤ ꯃꯄꯥꯁꯨ ꯃꯐꯝꯁꯤꯗ ꯂꯩꯔꯤ꯫ ꯃꯃꯥꯁꯨ ꯃꯤꯃꯥꯟꯅꯗ꯭ꯔꯕꯅꯤꯅ ꯀꯔꯤꯁꯨ ꯇꯧꯔꯣꯏꯅꯦ꯫ ꯍꯧꯖꯤꯛꯃꯛ ꯅꯪ ꯆꯠꯂꯨ, ꯑꯗꯨꯒ ꯂꯥꯡꯂꯦꯟꯒꯤ ꯀꯥꯗ ꯎꯄꯨ ꯃꯆꯥ ꯑꯃ ꯂꯩꯕꯅꯤ, ꯃꯗꯨꯗ ꯐꯤ ꯑꯊꯥꯕ ꯑꯃꯅ ꯀꯨꯞꯁꯤꯜꯂꯒ ꯂꯩꯕꯅꯤ, ꯃꯗꯨ ꯄꯨꯔꯛꯎ꯫" ꯄꯨꯝꯅꯃꯛ ꯀꯨꯜꯂꯅ ꯈꯪꯂꯤꯕꯁꯤ ꯃꯍꯥꯛ ꯑꯐꯥꯎꯕ ꯃꯥꯏꯕꯅꯤ꯫ ꯃꯥꯅ ꯄꯨꯝꯅꯃꯛ ꯌꯦꯡꯈ꯭ꯔꯕꯅꯤ꯫ ꯔꯟꯖꯤꯠꯅ, "ꯍꯥ, ꯍꯧꯖꯤꯛꯄꯣ?" ꯀꯨꯜꯂꯅ, "ꯍꯣꯏꯅꯦ, ꯍꯧꯖꯤꯛꯃꯛ ꯂꯥꯏ ꯑꯁꯤ ꯈꯨꯔꯨꯝꯗ꯭ꯔꯤꯉꯩꯗ ꯍꯥꯟꯅ ꯄꯨꯔꯛꯀꯗꯕꯅꯤ꯫" ꯔꯟꯖꯤꯠ ꯀꯤꯊꯤ ꯀꯤꯔꯨꯝ ꯇꯧꯔꯗꯨꯅ, "ꯍꯥꯏꯔꯤꯁꯤꯕꯨ ꯃꯥꯃ, ꯑꯩꯅ ꯍꯧꯖꯤꯛ ꯆꯠꯄ ꯍꯥꯏꯕꯁꯦ ꯈꯨꯗꯣꯡꯊꯤꯕ ꯁꯣꯏꯗꯅ ꯅꯪꯒꯅꯤ꯫ ꯃꯔꯝꯗꯤ ꯂꯥꯡꯂꯦꯟꯒꯤ ꯊꯋꯥꯏ ꯑꯗꯨꯅ ꯑꯩꯕꯨ ꯍꯥꯠꯀꯗꯕꯒꯤ ꯀꯣꯏꯁꯦꯟ ꯁꯦꯟꯅꯗꯨꯅ ꯂꯩꯔꯤꯕꯅꯤ꯫ ꯀꯝꯗꯧꯒꯅꯤ ꯃꯥꯃ?" ꯀꯨꯜꯂꯅ ꯂꯪ ꯑꯉꯥꯡꯕ ꯑꯃ ꯄꯨꯊꯣꯔꯛꯇꯨꯅ ꯔꯟꯖꯤꯠꯇ ꯄꯤ, ꯑꯗꯨꯒ ꯃꯈꯥ ꯇꯥꯔꯛꯏ, "ꯃꯗꯨ ꯆꯦꯛꯁꯤꯟꯅ ꯄꯥꯏꯔꯒ ꯆꯠꯂꯨ꯫ ꯃꯗꯨꯅ ꯅꯁꯥꯗ ꯌꯥꯎꯔꯤꯉꯩ ꯅꯉꯣꯟꯗ ꯂꯥꯡꯂꯦꯟꯒꯤ ꯊꯋꯥꯏ ꯑꯃꯗꯤ ꯂꯥꯏ ꯐꯠꯇꯕ ꯑꯃꯠꯇꯅ ꯅꯉꯣꯟꯗ ꯁꯣꯛꯄ ꯉꯝꯂꯣꯏ꯫ ꯆꯠꯂꯣ, ꯊꯨꯅ ꯄꯨꯔꯛꯎ꯫ ꯃꯇꯝꯁꯤ ꯍꯥꯏꯅꯈꯤꯕ ꯃꯇꯝꯗꯨ ꯌꯧꯔꯛꯀꯗꯧꯔꯦ꯫" ꯀꯨꯜꯂꯅ ꯔꯟꯖꯤꯠꯇ ꯂꯪ ꯄꯤꯔꯛꯄꯗꯨꯗꯒꯤ ꯔꯟꯖꯤꯠ ꯀꯔꯤꯁꯨ ꯀꯤꯗ꯭ꯔꯦ꯫ ꯗꯥꯏꯔꯤ ꯑꯗꯨ ꯂꯧꯕ ꯂꯥꯡꯂꯦꯟꯒꯤ ꯃꯌꯨꯝ ꯇꯝꯅ ꯆꯠꯈ꯭ꯔꯦ꯫ ꯔꯟꯖꯤꯠ ꯂꯥꯡꯂꯦꯟꯒꯤ ꯃꯌꯨꯝ ꯇꯝꯅ ꯑꯆꯨꯝ ꯍꯨꯔꯥꯟꯕꯗꯧꯅ ꯃꯃꯤꯠ ꯃꯅꯥꯗꯨ ꯀꯣꯏꯑꯣꯠ ꯑꯣꯠꯇꯨꯅ ꯂꯝꯕꯤꯗꯨꯗ ꯂꯥꯛꯏ꯫ ꯂꯝꯕꯤꯗꯨꯁꯨ ꯃꯤ ꯀꯅꯥ ꯑꯃꯠꯇ ꯆꯠꯅꯗꯦ꯫ ꯃꯇꯝꯗꯨ ꯌꯥꯝꯅ ꯊꯦꯡꯕꯃꯛꯁꯨ ꯅꯠꯇ꯭ꯔꯤꯕꯅꯤ꯫ ꯂꯥꯏ ꯈꯨꯔꯨꯝꯕꯒꯤ ꯈꯨꯜꯒꯤ ꯃꯤꯈꯩ ꯂꯣꯏꯅ ꯊꯣꯛꯂꯛꯎ ꯍꯥꯏꯕꯗꯨꯗ ꯌꯨꯝ ꯌꯨꯝꯒꯤ ꯃꯤꯁꯤꯡ ꯂꯣꯏꯅ ꯊꯣꯛꯅꯈꯤꯕꯅ ꯂꯝꯕꯤꯁꯨ ꯀꯅꯥ ꯑꯃꯠꯇ ꯆꯠꯅꯗ꯭ꯔꯤꯕꯅꯤ꯫ ꯀꯨꯜꯂꯅꯁꯨ ꯗꯥꯏꯔꯤꯁꯤ ꯂꯧꯕ ꯆꯠꯄꯗ ꯑꯄꯟꯕ ꯂꯩꯇꯅꯕ ꯍꯥꯏꯗꯨꯅ ꯃꯤꯁꯤꯡ ꯂꯣꯏꯅ ꯀꯧꯊꯣꯛꯂꯤꯕꯅꯤ꯫ ꯔꯟꯖꯤꯠ ꯂꯝꯕꯤꯗ ꯁꯨꯝ ꯂꯥꯛꯄꯅ ꯂꯥꯡꯂꯦꯟꯍꯣꯏꯒꯤ ꯊꯣꯡꯒꯥꯜ ꯌꯧꯒꯗꯧꯔꯦ꯫ ꯔꯟꯖꯤꯠ ꯂꯥꯡꯂꯦꯟꯍꯣꯏ ꯃꯌꯨꯝ ꯌꯧꯗꯧꯔꯦ ꯈꯜꯂꯗꯨꯅ ꯄ꯭ꯔꯞ ꯄ꯭ꯔꯞ ꯂꯥꯛꯄꯗ ꯃꯥꯒꯤ ꯃꯅꯤꯡꯗ ꯃꯤ ꯑꯃꯁꯨ ꯂꯥꯛꯄꯒꯤ ꯁꯥꯃꯤꯟ ꯐꯪꯂꯝꯃꯤ꯫ ꯔꯟꯖꯤꯠꯅ ꯉꯁꯥꯏ ꯃꯈꯩ ꯃꯥꯅ ꯃꯅꯤꯡ ꯃꯃꯥꯡ ꯌꯦꯡꯕꯗ ꯀꯅꯥꯁꯨ ꯂꯥꯛꯍꯧꯗꯕꯗꯨ ꯍꯧꯖꯤꯛꯅ ꯃꯇꯧ ꯀꯔꯝꯅ ꯑꯃꯨꯛ ꯀꯗꯣꯝꯗꯒꯤ ꯂꯥꯛꯂꯤꯕ? ꯍꯩꯁ, ꯑꯩꯕꯨ ꯑꯣꯟꯊꯣꯛꯂꯒ ꯌꯦꯡꯂꯁꯤꯔꯅꯦ? ꯑꯣꯟꯊꯣꯛꯂꯨꯕꯗ ꯑꯃꯨꯛ ꯈꯨꯗꯣꯡꯊꯤꯕ ꯅꯪꯒꯗꯧꯔꯤꯕ ꯖꯥꯠꯂꯥ? ꯑꯩ ꯀꯤꯕ ꯌꯥꯗꯦ꯫ ꯑꯩꯉꯣꯟꯗ ꯊꯋꯥꯏꯅ ꯆꯪꯗꯅꯕ ꯃꯥꯏꯕꯅ ꯄꯤꯔꯛꯄ ꯂꯪꯁꯤ ꯌꯥꯎꯔꯤꯁꯤꯗꯕꯨ ꯀꯅꯥꯅ ꯀꯩꯗꯧꯕ ꯉꯝꯒꯅꯤ? ꯑꯩ ꯇꯨꯡꯗ ꯍꯟꯅ ꯌꯦꯡꯗꯕꯤ ꯂꯥꯡꯂꯦꯟ ꯃꯌꯨꯝ ꯇꯝꯅ ꯆꯠꯂꯒꯦ꯫" ꯑꯁꯤ ꯍꯥꯏꯔꯗꯨꯅ ꯃꯅꯤꯡ ꯃꯃꯥꯡ ꯍꯟꯅ ꯌꯦꯡꯗꯅ ꯆꯨꯝꯗ꯭ꯔꯤꯡ ꯂꯥꯛꯂꯤ꯫ ꯂꯥꯡꯂꯦꯟꯅ ꯔꯟꯖꯤꯠꯇ ꯑꯀꯤꯕ ꯀꯌꯥ ꯎꯠꯂꯤ, ꯑꯗꯨꯕꯨ ꯔꯟꯖꯤꯠꯅ ꯍꯟꯅ ꯐꯥꯎ ꯌꯦꯡꯂꯛꯇꯕ ꯑꯗꯨꯗ ꯃꯁꯥꯗ ꯊꯦꯡꯒꯦ ꯇꯧꯕꯗ ꯂꯥꯡꯂꯦꯟꯒꯤ ꯊꯋꯥꯏꯗꯨꯅ ꯊꯦꯡꯕ ꯉꯝꯂꯝꯗꯦ꯫ ꯔꯟꯖꯤꯠꯇꯤ ꯇꯧꯔꯤꯕꯁꯤꯡꯗꯨ ꯀꯔꯤꯁꯨ ꯈꯪꯕ ꯅꯠꯇꯦ꯫ ꯃꯥꯒꯤ ꯍꯥꯏꯕꯕꯨ ꯂꯥꯡꯂꯦꯟꯒꯤ ꯃꯌꯨꯝ ꯇꯝꯅ ꯆꯠꯄꯁꯤꯅꯤ꯫ ꯂꯥꯡꯂꯦꯟꯒꯤ ꯊꯋꯥꯏꯗꯨꯅ ꯔꯟꯖꯤꯠꯇ ꯀꯔꯤꯁꯨ ꯇꯧꯕ ꯉꯝꯗꯕ ꯑꯗꯨꯗ ꯀꯔꯤ ꯃꯇꯧꯅ ꯈꯜꯂꯗꯨꯅ ꯔꯟꯖꯤꯠꯀꯤ ꯃꯁꯥ ꯄꯨꯝꯕ ꯁꯤꯟ ꯊꯨꯡꯅ ꯌꯦꯡꯂꯛꯏ꯫ ꯍꯧꯖꯤꯛꯇꯤ ꯂꯥꯡꯂꯦꯟ ꯎꯔꯦ, ꯔꯟꯖꯤꯠꯀꯤ ꯈꯨꯌꯥꯏꯗ ꯁꯤꯔꯤꯕ ꯈꯨꯗꯣꯞ ꯑꯗꯨꯗ ꯀꯔꯤꯅꯣ ꯈꯪꯗꯕ ꯑꯃ ꯂꯪꯇ꯭ꯔꯤꯛ ꯂꯪꯅ ꯂꯩꯔꯤꯕꯗꯨ꯫ ꯂꯥꯡꯂꯦꯟꯗꯤ ꯃꯗꯨꯗ ꯃꯨꯟꯅ ꯌꯦꯡꯁꯤꯜꯂꯨꯕꯗ ꯃꯃꯤꯠꯇꯨ ꯊꯛꯀꯠꯂꯗꯨꯅ ꯀꯨꯏꯅ ꯂꯩꯕ ꯉꯝꯗꯅ ꯃꯐꯝꯗꯨꯗꯒꯤ ꯈꯨꯗꯛꯇ ꯃꯥꯡꯈꯤꯔꯝꯃꯤ꯫ ꯔꯟꯖꯤꯠ ꯂꯥꯡꯂꯦꯟ ꯍꯣꯏꯒꯤ ꯊꯣꯡꯒꯥꯟ ꯌꯧꯁꯤꯜꯂꯛꯂꯦ꯫ ꯊꯣꯡꯒꯥꯜꯒꯤ ꯀꯣꯟꯊꯣꯡꯗꯨ ꯍꯦꯛ ꯀꯥꯟꯁꯤꯜꯂꯛꯄꯗ ꯊꯋꯥꯟꯃꯤꯆꯥꯛꯅ ꯄꯨꯝꯂꯪ ꯂꯪꯂꯝꯕ ꯉꯥꯜꯂꯝꯕ ꯑꯗꯨ ꯈꯨꯗꯛ ꯑꯗꯨꯗ ꯅꯣꯡꯂꯩ ꯅꯨꯡꯁꯤꯠ ꯈꯥꯛ ꯂꯥꯎꯕ ꯀꯌꯥ ꯇꯧꯔꯛꯇꯨꯅ ꯅꯣꯡ ꯍꯩꯊꯔꯛꯏ꯫ ꯔꯟꯖꯤꯠꯁꯨ ꯅꯣꯡ ꯇꯥꯔꯛꯄꯗꯨꯗ ꯂꯥꯡꯂꯦꯟ ꯍꯣꯏꯒꯤ ꯌꯨꯝꯗ ꯆꯦꯟꯁꯤꯜꯂꯛꯏ꯫ ꯁꯣꯝꯗꯅ ꯈꯨꯜꯒꯤ ꯃꯤꯌꯥꯝꯗꯨꯁꯨ ꯈꯨꯗꯛꯇꯨꯗ ꯇꯧꯔꯛꯂꯤꯕꯗꯨ ꯎꯕꯗ ꯄꯥꯈꯠꯅꯔꯛꯂꯦ꯫ ꯀꯔꯤꯕꯨ ꯊꯣꯛꯂꯤꯒꯕ ꯍꯥꯏꯗꯨꯅ ꯃꯍꯩ ꯃꯍꯩ ꯂꯦꯞꯈꯠꯅꯔꯛꯏ꯫ ꯀꯨꯂꯁꯨ ꯃꯌꯥꯝꯗꯨꯒꯤ ꯃꯅꯥꯛꯇ ꯊꯣꯛꯂꯛꯇꯨꯅ ꯂꯥꯎꯔꯛꯏ, "ꯃꯌꯥꯝ ꯄꯥꯈꯠꯄꯤꯒꯅꯨ, ꯀꯔꯤꯁꯨ ꯈꯨꯗꯣꯡ ꯊꯤꯅꯤꯡꯉꯥꯏ ꯂꯩꯇꯦ꯫ ꯃꯌꯥꯝ ꯑꯃꯨꯛꯇ ꯇꯞꯊꯕꯤꯈꯣ꯫" ꯃꯌꯥꯝꯗꯨ ꯀꯨꯂꯅ ꯑꯗꯨ ꯍꯥꯏꯔꯛꯄꯗꯒꯤ ꯇꯨꯃꯤꯟꯅ ꯃꯥꯒꯤ ꯃꯥꯒꯤ ꯐꯝꯐꯝꯗ ꯐꯝꯅꯈ꯭ꯔꯦ꯫ ꯀꯨꯂꯗꯤ ꯔꯟꯖꯤꯠ ꯂꯥꯡꯂꯦꯟꯒꯤ ꯃꯌꯨꯝ ꯌꯧꯔꯦ ꯍꯥꯏꯕ ꯈꯪꯂꯕꯅꯤ꯫ ꯅꯣꯡꯁꯨ ꯇꯥꯔꯝꯕꯗꯨ ꯈꯔ ꯈꯔ ꯇꯞꯊꯈ꯭ꯔꯦ꯫ ꯔꯟꯖꯤꯠꯁꯨ ꯏꯃꯨꯡꯗ ꯆꯪꯂꯒꯦ ꯍꯥꯏꯗꯨꯅ ꯃꯈꯣꯡꯗꯨ ꯊꯣꯡꯖꯤꯟ ꯇꯝꯅ ꯊꯥꯡꯖꯤꯜꯂꯛꯏ꯫ ꯊꯣꯡꯗꯨꯁꯨ ꯂꯣꯜꯂꯝꯗꯦ꯫ ꯃꯈꯨꯠꯅ ꯇꯞꯅ ꯏꯜꯂꯗꯨꯅ ꯃꯈꯣꯡꯗꯨ ꯀꯥꯟꯁꯤꯜꯂꯛꯂꯦ꯫ ꯔꯟꯖꯤꯠ ꯂꯥꯡꯂꯦꯟꯒꯤ ꯀꯥ ꯊꯤꯔꯛꯏ꯫ ꯉꯁꯥꯏ ꯅꯣꯡꯂꯩ ꯅꯨꯡꯁꯤꯠ ꯇꯧꯔꯨꯕꯗꯨꯗ ꯃꯩꯗꯨꯁꯨ ꯃꯨꯠꯈꯤꯕꯅꯤ꯫ ꯃꯝꯒ ꯃꯝꯕꯅꯦ꯫ ꯃꯈꯨꯠꯇꯨꯅ ꯃꯥꯔ ꯃꯥꯔꯒ ꯂꯥꯛꯄꯗ ꯀꯔꯤꯅꯣ ꯈꯪꯗꯕ ꯄꯣꯠ ꯑꯃꯠꯇ ꯊꯦꯡꯖꯤꯜꯂꯨꯕꯗ ꯄꯣꯠꯇꯨꯒꯤ ꯃꯈꯣꯜꯗꯨ ꯌꯥꯝꯅ ꯍꯧꯅ ꯇꯥꯔꯛꯏ꯫ ꯇꯥꯟꯖꯥꯗꯨꯗ ꯃꯩꯁꯨ ꯐꯠ ꯂꯥꯛꯏ꯫ ꯂꯥꯡꯂꯦꯟꯒꯤ ꯃꯃꯥꯗꯨ ꯐꯃꯨꯡꯗ ꯇꯨꯝꯂꯝꯕꯗꯒꯤ ꯃꯈꯣꯜ ꯇꯥꯕꯗꯨꯗ ꯍꯧꯒꯠꯂꯛꯏ꯫ ꯀꯅꯥꯅꯣ ꯍꯥꯏꯗꯨꯅ ꯀꯧꯔ ꯀꯧꯔꯒ ꯆꯪꯂꯛꯏ꯫ ꯔꯟꯖꯤꯠ ꯄꯥꯈꯠꯂꯗꯨꯅ ꯊꯣꯡꯖꯤꯟ ꯃꯔꯨꯝꯗ ꯂꯨꯝꯗꯨꯅ ꯂꯩ꯫ ꯃꯃꯥꯗꯨ ꯌꯨꯝꯌꯥꯏꯗ ꯊꯣꯛꯂꯛꯄꯗ ꯒꯝꯂꯥ ꯃꯈꯥꯗ ꯀꯥꯏꯗꯨꯅ ꯇꯥꯔꯤꯕꯗꯨ ꯎꯕꯗ ꯂꯥꯡꯂꯦꯟꯒꯤ ꯃꯃꯥꯗꯨ ꯐꯝꯊꯔꯒ ꯃꯆꯥꯕꯨ ꯀꯧꯗꯨꯅ ꯀꯞꯂꯛꯏ꯫ ꯔꯟꯖꯤꯠꯇꯤ ꯊꯣꯡ ꯃꯔꯨꯝꯗꯨꯗꯒꯤ ꯂꯥꯡꯂꯦꯟꯒꯤ ꯃꯃꯥꯒꯤ ꯃꯇꯧꯗꯨ ꯌꯦꯡꯂꯒ ꯀꯔꯦꯝꯅꯗꯨꯅ ꯃꯨꯔꯨꯝ ꯃꯨꯔꯨꯝ ꯁꯣꯜꯂꯒ ꯅꯣꯛꯂꯤ꯫ "ꯅꯨꯡꯕꯨ ꯅꯨꯡꯉꯥꯏꯇꯦꯅꯦ ꯇꯧꯔꯤꯁꯦ꯫ ꯃꯆꯥ ꯁꯤꯈ꯭ꯔꯕꯗꯨ ꯀꯧꯔꯒ ꯀꯞꯂꯤꯅꯦ꯫ ꯉꯁꯤꯗꯒꯤ ꯅꯆꯥꯒꯤ ꯊꯋꯥꯏꯗꯨꯁꯨ ꯑꯃꯨꯛ ꯍꯟꯅ ꯂꯥꯛꯍꯜꯂꯔꯣꯏ꯫ ꯀꯞꯄꯣ, ꯀꯞꯄꯣ, ꯄꯦꯟꯅ ꯀꯞꯄꯣꯀꯣ꯫ ꯍꯩꯁ, ꯃꯇꯝꯁꯤ ꯌꯥꯁꯤꯜꯂꯛꯇ꯭ꯔꯦ꯫ ꯃꯁꯤꯒꯤ ꯑꯉꯥꯎꯕꯤꯁꯤꯅ ꯑꯁꯤꯗ ꯁꯨꯝ ꯂꯩꯁꯤꯜꯂꯗꯤ ꯃꯇꯝꯁꯤ ꯌꯥꯔꯔꯣꯏ꯫ ꯑꯩ ꯍꯧꯖꯤꯛ ꯀꯩꯗꯧꯒꯅꯤ? ꯔꯟꯖꯤꯠꯇꯨ ꯋꯥꯈꯜ ꯉꯥꯏꯍꯥꯛ ꯈꯜꯂꯒ ꯃꯃꯥꯏꯗꯨ ꯀꯣꯏꯂꯩ ꯂꯩꯔꯒ ꯌꯦꯡꯉꯛꯄꯗ ꯃꯥꯒꯤ ꯅꯥꯀꯟꯗ ꯆꯩꯇꯨꯞ ꯑꯃ ꯂꯩꯔꯤꯕꯗꯨ ꯎꯔ ꯆꯩꯇꯨꯞꯇꯨ ꯇꯥꯞ ꯄꯥꯏꯔꯒ ꯁꯤꯠ ꯁꯤꯠ ꯅꯥꯜꯂꯗꯨꯅ ꯂꯥꯡꯂꯦꯟꯒꯤ ꯃꯃꯥ ꯇꯝꯅ ꯇꯞꯂꯤ ꯇꯞꯂꯤ ꯆꯪꯂꯛꯏ꯫ ꯂꯥꯡꯂꯦꯟ ꯃꯃꯥꯅ ꯀꯞꯂꯤꯉꯩꯗꯨꯗ ꯔꯟꯖꯤꯠꯅ ꯇꯨꯡꯗꯒꯤ ꯂꯥꯡꯂꯦꯟꯒꯤ ꯃꯃꯥꯒꯤ ꯃꯀꯣꯛꯇ ꯁꯥꯐꯨ ꯀꯟꯅ ꯊꯣꯝꯂꯛꯏ꯫ ꯂꯥꯡꯂꯦꯟꯒꯤ ꯃꯃꯥ ꯑꯃꯨꯛꯇꯪ ꯂꯥꯎꯔꯝꯂꯒ ꯈꯨꯗꯛꯇ ꯊꯋꯥꯏꯒ ꯍꯛꯆꯥꯡꯒ ꯈꯥꯏꯅꯈ꯭ꯔꯦ꯫ ꯔꯟꯖꯤꯠꯅ ꯃꯅꯥꯇꯣꯟꯗ ꯁꯣꯔ ꯍꯣꯜꯂꯤꯕ꯭ꯔꯥ ꯌꯦꯡꯉꯤ꯫ ꯍꯣꯜꯂꯝꯗꯕ ꯑꯗꯨꯗ ꯂꯥꯡꯂꯦꯟꯒꯤ ꯀꯥ ꯊꯤꯕ ꯍꯧꯔꯛꯂꯦ꯫ ꯃꯊꯛ ꯀꯥꯈꯠꯂꯛꯄꯗ ꯀꯥ ꯑꯃ ꯁꯣ ꯂꯣꯟꯗꯨꯅ ꯂꯩꯔꯤꯕꯗꯨ ꯎꯔꯝꯃꯤ꯫ ꯔꯟꯖꯤꯠ ꯄ꯭ꯔꯞ ꯄ꯭ꯔꯞ ꯆꯪꯁꯤꯜꯂꯛꯇꯨꯅ ꯂꯥꯡꯂꯦꯟꯒꯤ ꯀꯥ ꯁꯣꯏꯗꯅ ꯑꯣꯏꯒꯅꯤ ꯈꯜꯂꯗꯨꯅ ꯁꯣ ꯑꯗꯨ ꯊꯨꯒꯥꯏꯔꯒ ꯀꯥ ꯑꯗꯨꯗ ꯆꯪꯂꯛꯏ꯫ ꯀꯥꯒꯤ ꯃꯩꯗꯨ ꯊꯥꯜꯂꯗꯨꯅ ꯎꯄꯨ ꯃꯆꯥꯗꯨ ꯊꯤꯕ ꯍꯧꯔꯛꯏ꯫ ꯎꯄꯨꯗꯨ ꯎꯔꯗꯨꯅ ꯆꯪꯁꯤꯜꯂꯛꯄꯗ ꯎꯄꯨꯗꯨꯗꯤ ꯁꯣ ꯂꯣꯟꯗꯨꯅ ꯂꯩꯔꯝꯃꯤ꯫ ꯃꯗꯨ ꯊꯨꯒꯥꯏꯗꯨꯅ ꯌꯦꯡꯕꯗ ꯌꯥꯝꯅ ꯆꯦꯛꯁꯤꯟꯅ ꯗꯥꯏꯔꯤ ꯑꯗꯨ ꯌꯣꯝꯗꯨꯅ ꯂꯩꯔꯤꯕꯗꯨ ꯎꯔꯨꯕꯗ ꯇꯥꯞ ꯄꯥꯏꯔꯨꯏ꯫ ꯔꯟꯖꯤꯠꯅ ꯗꯥꯏꯔꯤꯗꯨ ꯍꯦꯛ ꯄꯥꯏꯕꯒ ꯍꯥꯟꯅ ꯅꯣꯡꯂꯩ ꯅꯨꯡꯁꯤꯠ ꯇꯧꯔꯝꯕ, ꯁꯤꯠꯂꯝꯕ ꯅꯨꯡꯁꯤꯠꯁꯤꯡꯗꯨ ꯑꯃꯨꯛꯀ ꯍꯦꯟꯅ ꯀꯟꯁꯤꯜꯂꯛꯂꯝꯃꯤ꯫ ꯇꯥꯟꯖꯥꯗꯨꯗ ꯃꯩꯁꯨ ꯑꯃꯨꯛ ꯃꯨꯠꯊꯣꯛꯈ꯭ꯔꯦ꯫ ꯔꯟꯖꯤꯠ ꯃꯥꯔ ꯃꯥꯔꯒ ꯊꯣꯛꯂꯛꯄꯅ ꯊꯣꯡꯖꯤꯟ ꯌꯧꯔꯛꯂꯦ꯫ ꯊꯣꯡꯖꯤꯟꯗꯨ ꯍꯦꯛ ꯀꯥꯟꯊꯣꯛꯀꯦ ꯇꯧꯕꯒ ꯃꯈꯣꯡ ꯑꯅꯤꯗꯨ ꯂꯧꯁꯤꯟꯅꯗꯨꯅ ꯃꯥꯡꯒꯣꯟꯗ ꯎꯞꯁꯤꯜꯂꯒ ꯇꯨꯏ꯫ ꯇꯥꯟꯖꯥꯗꯨꯗ ꯔꯟꯖꯤꯠꯅ ꯄꯥꯏꯔꯝꯕ ꯗꯥꯏꯔꯤꯗꯨ ꯔꯟꯖꯤꯠꯇꯒꯤ ꯈꯔ ꯂꯥꯞꯅ ꯇꯥꯈꯤ꯫ ꯃꯝꯕꯅꯤꯅ ꯀꯔꯤꯝꯇꯁꯨ ꯎꯕ ꯐꯪꯂꯝꯗꯦ꯫ ꯔꯟꯖꯤꯠꯅ ꯃꯥꯔ ꯃꯥꯔꯒ ꯊꯤꯕꯗ ꯐꯪꯂꯗꯨꯅ ꯗꯥꯏꯔꯤꯗꯨ ꯄꯨꯔꯒ ꯃꯌꯨꯝ ꯇꯝꯅ ꯂꯥꯛꯂꯦ꯫ ꯂꯥꯡꯂꯦꯟꯒꯤ ꯊꯋꯥꯏ ꯑꯗꯨꯅ ꯁꯨꯃꯥꯡꯗ ꯂꯦꯞꯇꯨꯅ ꯔꯟꯖꯤꯠꯅ ꯆꯠꯈꯤꯕ ꯃꯥꯏꯀꯩꯗꯨ ꯌꯦꯡꯂꯒ ꯀꯞꯇꯨꯅ ꯂꯩꯍꯧꯔꯤ꯫ "ꯗꯥ ꯔꯣꯍꯤꯠ, ꯑꯩ ꯂꯃꯟ ꯈꯨꯝꯕ ꯉꯝꯂꯔꯣꯏꯗ꯭ꯔꯥ? ꯑꯩ ꯎꯄꯥꯏ ꯂꯩꯇ꯭ꯔꯦ꯫ ꯗꯥ ꯔꯣꯍꯤꯠ, ꯍꯧꯖꯤꯛꯇꯤ ꯑꯩꯒꯤ ꯏꯇꯦꯡ ꯀꯅꯥꯅ ꯄꯥꯡꯕꯤꯒꯅꯤ? ꯑꯩꯒꯤ ꯊꯋꯥꯏꯁꯤꯅ ꯀꯔꯝꯅ ꯅꯈꯣꯏꯒꯤ ꯃꯇꯦꯡ ꯄꯥꯡꯒꯅꯤ? ꯍꯧꯖꯤꯛꯇꯤ ꯑꯩꯒꯤ ꯅꯤꯡꯕ ꯄꯨꯝꯅꯃꯛ ꯀꯥꯏꯔꯒꯅꯤ꯫ ꯑꯩꯕꯨ ꯐꯥꯖꯤꯟꯗꯨꯅ ꯊꯝꯈ꯭ꯔꯒ ꯁꯥ ꯃꯈꯣꯏꯅ ꯉꯝꯈ꯭ꯔꯒꯅꯤꯌꯦ꯫" ꯂꯥꯡꯂꯦꯟꯒꯤ ꯊꯋꯥꯏꯗꯨꯅ ꯀꯞꯂꯤꯉꯩ ꯅꯣꯡꯊꯛꯇꯒꯤ ꯂꯪꯇ꯭ꯔꯤꯛ ꯂꯪꯕ ꯑꯃ ꯐꯥꯎꯊꯔꯛꯇꯨꯅ ꯂꯥꯡꯂꯦꯟꯒꯤ ꯃꯥꯡꯗ ꯂꯦꯞꯂꯔꯦ꯫ ꯑꯗꯨꯒ ꯂꯥꯡꯂꯦꯟꯗ ꯍꯥꯏꯔꯛꯏ, "ꯍꯦ ꯊꯋꯥꯏ, ꯅꯪ ꯀꯔꯤꯁꯨ ꯋꯥꯔꯨꯔꯒꯅꯨ꯫ ꯅꯪꯒꯤꯗꯃꯛ ꯃꯇꯦꯡ ꯄꯥꯡꯒꯗꯕ ꯃꯤꯑꯣꯏ ꯑꯃ ꯁꯣꯏꯗꯅ ꯅꯅꯥꯛꯇ ꯂꯥꯛꯂꯒꯅꯤ꯫ ꯅꯍꯥꯛ ꯃꯇꯝꯗꯨ ꯐꯥꯎꯕꯗꯤ ꯑꯋꯥꯕꯗꯣ ꯈꯥꯡꯂꯣ꯫ ꯅꯣꯡꯃ ꯁꯣꯏꯗꯅ ꯂꯥꯛꯀꯅꯤ꯫" ꯈꯣꯟꯊꯥꯡ ꯌꯩꯔꯗꯨꯅ ꯂꯥꯎꯔꯝꯂꯒ ꯂꯪꯅ ꯉꯥꯜꯂꯝꯕ ꯑꯗꯨ ꯇꯞꯅ ꯃꯨꯠꯊꯈ꯭ꯔꯦ꯫ ꯂꯥꯡꯂꯦꯟꯒꯤ ꯊꯋꯥꯏꯗꯨꯁꯨ ꯃꯥꯏꯊꯣꯡꯗꯨ ꯃꯣꯃꯣꯟ ꯅꯣꯛꯂꯗꯨꯅ, "ꯅꯣꯡꯃ ꯉꯥꯏꯒꯅꯤ꯫ ꯑꯩꯅ ꯁꯣꯏꯗꯅ ꯃꯇꯝꯗꯨꯐꯥꯎ ꯑꯩꯒꯤ ꯊꯋꯥꯏꯁꯤꯅ ꯋꯥꯔꯕꯁꯨ ꯋꯥꯅ ꯈꯥꯡꯂꯒꯦ꯫" ꯑꯁꯤ ꯍꯥꯏꯔꯝꯂꯒ ꯂꯥꯡꯂꯦꯟ ꯃꯐꯝꯗꯨꯗꯒꯤ ꯃꯥꯡꯈꯤꯔꯝꯃꯤ꯫ ꯁꯣꯝꯗꯅ ꯔꯟꯖꯤꯠꯇꯨ ꯅꯣꯡ ꯄꯨꯡꯆꯣꯠ ꯆꯣꯠꯇꯨꯅ ꯃꯅꯤꯡ ꯊꯣꯡꯗꯒꯤ ꯆꯪꯂꯛꯏ꯫ ꯃꯥꯏꯕ ꯀꯨꯜꯂ ꯂꯩꯔꯝꯗꯕꯗꯨꯗ ꯗꯥꯏꯔꯤꯗꯨ ꯇꯦꯕꯜ ꯊꯝꯂꯒ ꯃꯐꯤ ꯑꯆꯣꯠꯄꯁꯤꯡꯗꯨ ꯃꯤꯁꯤꯡꯅ ꯎꯈ꯭ꯔꯕꯗꯤ ꯆꯤꯡꯅꯈ꯭ꯔꯅꯤ ꯈꯜꯂꯗꯨꯅ ꯍꯣꯡꯗꯣꯛꯂꯒ ꯃꯄꯥꯟꯗ ꯃꯥꯏꯕ ꯀꯨꯜꯂ ꯊꯤꯕ ꯊꯣꯛꯂꯛꯏ꯫ ꯃꯥꯏꯕ ꯀꯨꯜꯂꯁꯨ ꯃꯌꯥꯝꯒ ꯂꯥꯏ ꯈꯨꯔꯨꯝꯕꯒꯤ ꯃꯇꯝ ꯉꯥꯏꯗꯨꯅ ꯂꯩꯃꯤꯟꯅꯔꯝꯃꯤ꯫ ꯃꯥꯏꯕ ꯀꯨꯜꯂꯗꯨ ꯔꯟꯖꯤꯠ ꯂꯥꯛꯄꯗꯨꯗ ꯃꯁꯥꯗ ꯈꯪꯂꯗꯨꯅ ꯃꯥꯏꯕꯗꯨ ꯃꯅꯤꯡꯗ ꯑꯣꯟꯊꯣꯔꯛꯏ꯫ ꯔꯟꯖꯤꯠꯅ ꯃꯃꯥꯏ ꯂꯩ ꯂꯩꯗꯨꯅ ꯌꯦꯡꯂꯤꯕꯗꯨ ꯎꯕꯗ ꯀꯨꯜꯂꯅ ꯃꯌꯥꯝꯗꯨꯗ "ꯉꯥꯏꯍꯥꯛ ꯂꯩꯕꯤꯔꯝꯃꯨ, ꯂꯥꯏꯒꯤ ꯄꯣꯠ ꯑꯃ ꯀꯥꯎꯔꯝꯃꯦ" ꯍꯥꯏꯗꯨꯅ ꯍꯧꯒꯠꯂꯒ ꯔꯟꯖꯤꯠꯀꯤ ꯃꯅꯥꯛꯇ ꯆꯪꯂꯛꯂꯒ ꯔꯟꯖꯤꯠꯀꯤ ꯃꯅꯤꯡꯗꯒꯤ ꯍꯥꯏꯔꯛꯏ, "ꯏꯕꯨꯡꯉꯣ, ꯃꯅꯨꯡꯗ ꯂꯥꯏꯒꯤ ꯄꯣꯠ ꯑꯃ ꯀꯥꯎꯔꯝꯂꯦ, ꯑꯃꯨꯛꯇ ꯂꯧꯊꯣꯛꯂꯨꯁꯤ ꯂꯥꯎ꯫" ꯔꯟꯖꯤꯠꯇꯤ ꯄꯥꯈꯠ ꯄꯥꯈꯠꯅ ꯃꯥꯏꯕ ꯀꯨꯜꯂꯕꯨ ꯊꯤꯔꯤꯕꯅꯤ꯫ ꯃꯅꯤꯡꯗꯒꯤ ꯈꯪꯀꯧ ꯀꯧꯔꯛꯄꯗꯨꯗ ꯈꯪꯕꯣꯏ ꯄꯥꯈꯠꯄꯣꯏ ꯗꯥꯏꯔꯤꯒꯤ ꯋꯥꯈꯜꯗꯨꯗꯤ ꯂꯩꯔꯨꯗꯅ ꯔꯟꯖꯤꯠ ꯃꯔꯩꯗꯨ ꯇꯠꯂꯤ ꯇꯠꯂꯤ, "ꯃꯃꯥ, ꯀꯔꯤ ꯄꯣꯠꯅꯣ? ꯏꯃꯨꯡꯗꯗꯤ ꯀꯔꯤꯁꯨ ꯂꯩꯍꯧꯗ꯭ꯔꯦꯅ꯫" ꯀꯨꯜꯂ ꯔꯟꯖꯤꯠꯅ ꯃꯅꯨꯡꯗ ꯄꯣꯠ ꯂꯩꯍꯧꯗ꯭ꯔꯦ ꯍꯥꯏꯔꯛꯄꯗꯨꯗ ꯃꯃꯤꯠꯇꯨ ꯈꯥꯅ ꯔꯟꯖꯤꯠꯇ ꯌꯦꯡꯂꯛꯏ꯫ ꯔꯟꯖꯤꯠ ꯀꯨꯜꯂꯒꯤ ꯃꯤꯠꯌꯦꯡꯗꯨꯗ ꯗꯥꯏꯔꯤꯗꯨꯒꯤ ꯋꯥꯗꯨ ꯅꯤꯡꯁꯤꯡꯂꯛꯏ꯫ ꯔꯟꯖꯤꯠꯇꯨ ꯑꯃꯨꯛ ꯅꯣꯛꯁꯤꯟꯅꯔꯒ, "ꯑꯣ, ꯑꯣ, ꯑꯩꯗꯤ ꯀꯥꯎꯕꯨ ꯀꯥꯎꯏ꯫ ꯍꯣꯏꯅꯦ, ꯄꯣꯠ ꯑꯃꯗꯤ ꯂꯩꯍꯧꯕꯅꯤ꯫ ꯑꯩꯅ ꯃꯗꯨ ꯆꯪꯂꯣꯏꯗ꯭ꯔꯥꯅ ꯈꯜꯂꯨꯕ꯫ ꯌꯥꯅꯤ ꯃꯥꯃ, ꯏꯃꯨꯡ ꯆꯪꯁꯤ, ꯑꯗꯨꯒ ꯂꯧꯔꯨꯔꯁꯤ꯫" ꯔꯟꯖꯤꯠꯅ ꯃꯃꯥꯡ ꯊꯥꯗꯨꯅ ꯀꯨꯜꯂꯒ ꯏꯃꯨꯡꯗ ꯆꯪꯈꯤ꯫ ꯇꯧꯔꯤꯕ ꯃꯇꯧꯁꯤꯡꯗꯨꯗ ꯇꯣꯝꯕꯤ ꯈꯔꯗꯤ ꯆꯤꯡꯅꯕ ꯐꯥꯎꯖꯩ꯫ ꯃꯥꯏꯕ ꯀꯨꯜꯂꯒ ꯔꯟꯖꯤꯠꯀꯅ ꯑꯗꯨꯝ ꯃꯆꯤ ꯃꯆꯤ ꯄꯨꯜꯂꯒ ꯋꯥꯔꯤ ꯁꯥꯟꯅꯔꯤꯕꯁꯤ ꯀꯔꯤꯒꯨꯝꯕ ꯈꯔꯗꯤ ꯂꯩꯔꯝꯒꯗꯕ ꯃꯥꯜꯂꯤ ꯍꯥꯏꯅ ꯇꯣꯝꯕꯤꯅ ꯈꯟꯖꯩ꯫ ꯑꯅꯤꯗꯨ ꯏꯃꯨꯡꯗ ꯆꯪꯂꯛꯂꯤ꯫ ꯔꯟꯖꯤꯠꯅ, "ꯃꯥꯃ, ꯑꯩ ꯉꯁꯤꯁꯨ ꯃꯤ ꯑꯃ ꯍꯥꯠꯂꯨꯔꯦ꯫ ꯑꯗꯨꯅꯅꯦ ꯑꯩ ꯏꯁꯥꯁꯦ ꯀꯔꯤꯅꯣꯃ ꯇꯧꯔꯤꯕꯁꯦ꯫" ꯀꯨꯜꯂꯅ, "ꯍꯥ? ꯀꯅꯥꯃꯨꯛ ꯍꯥꯠꯂꯨꯔꯤꯕ ꯅꯪꯗꯤ? ꯉꯝꯃꯤꯗꯀꯣ ꯅꯪꯁꯤꯗꯤ꯫ ꯑꯩꯅ ꯀꯨꯏꯃꯜꯂꯤ ꯈꯜꯂꯤꯅꯦ꯫ ꯅꯪ ꯀꯃꯥꯏꯅ ꯇꯧꯔꯤꯕ? ꯍꯥ? ꯍꯥꯏꯌꯨ꯫ ꯃꯗꯨꯒꯤ ꯊꯋꯥꯏꯗꯨꯁꯨ ꯄꯨꯁꯤꯜꯂꯤꯉꯩꯗ ꯄꯨꯟꯅ ꯄꯨꯁꯤꯟꯕꯤꯔꯝꯂꯒꯦ꯫ ꯑꯩ ꯋꯥꯔꯦꯅꯦ ꯅꯪꯒꯤ ꯊꯋꯥꯏ ꯀꯟꯅꯕ ꯍꯣꯠꯅꯕꯗ꯫ ꯄꯩꯁꯥ ꯄꯥꯝꯕ꯭ꯔꯥ ꯍꯥꯏꯕꯨ ꯑꯩ ꯑꯣꯏꯅ ꯊꯋꯥꯏ ꯃꯌꯥꯝꯁꯤꯅ꯫" ꯔꯟꯖꯤꯠ ꯀꯨꯜꯂꯗ ꯊꯣꯛꯈꯤꯕ ꯊꯧꯗꯣꯛꯁꯤꯡꯗꯨ ꯇꯝꯃꯤ꯫ ꯀꯨꯜꯂꯁꯨ ꯋꯥꯈꯜ ꯉꯥꯏꯍꯥꯛ ꯈꯜꯂꯒ ꯀꯨꯜꯂꯅ, "ꯑꯁ, ꯅꯪꯒꯤꯁꯤꯗꯤ ꯂꯨꯗꯧꯔꯤꯅꯦ꯫ ꯃꯃꯥꯁꯨ ꯍꯥꯠꯇꯣꯛꯂꯕ꯫ ꯊꯋꯥꯏ ꯑꯁꯤꯕꯨꯗꯤ ꯑꯩꯅ ꯅꯝꯁꯤꯜꯂꯒ ꯊꯝꯈ꯭ꯔꯒꯅꯤ, ꯑꯗꯨꯒ ꯀꯔꯤꯒꯨꯝꯕ ꯊꯋꯥꯏ ꯑꯁꯤꯅ ꯊꯣꯛꯂꯛꯄ ꯃꯇꯝꯗꯗꯤ ꯅꯪ ꯑꯃꯗꯤ ꯑꯩ ꯍꯤꯡꯒꯅꯤ ꯍꯥꯏꯕ ꯊꯥꯖꯗꯦ꯫ ꯉꯁꯤꯒꯤꯗꯤ ꯑꯩꯅ ꯐꯅꯕ ꯁꯤꯜꯂꯒꯅꯤ꯫ ꯑꯗꯨꯕꯨ ꯊꯋꯥꯏ ꯑꯁꯤ ꯅꯣꯡꯃꯗꯤ ꯁꯣꯏꯗꯅ ꯃꯄꯥꯟ ꯊꯣꯛꯂꯛꯀꯅꯤ ꯍꯥꯏꯕ ꯑꯩ ꯊꯥꯖꯩ꯫" ꯔꯟꯖꯤꯠ ꯄꯥꯈꯠꯅ, "ꯅꯠꯇꯦ, ꯅꯠꯇꯦ ꯃꯥꯃ, ꯁꯨꯡꯊꯣꯛ ꯊꯣꯛꯂꯛꯇꯅꯕ ꯁꯤꯟꯕꯤꯌꯨ꯫ ꯑꯩ ꯃꯥꯃꯅ ꯍꯥꯏꯕ ꯂꯣꯏꯅ ꯌꯥꯖꯒꯦ꯫" ꯀꯨꯂ ꯅꯣꯛꯐꯦꯠ ꯇꯧꯅ, "ꯍꯣꯏꯅꯦ, ꯍꯣꯏꯅꯦ, ꯑꯩꯅ ꯂꯩꯔꯤꯗꯕꯨ ꯊꯋꯥꯏ ꯃꯆꯥ ꯃꯥꯅ ꯀꯩꯗꯧꯕ ꯉꯝꯗꯧꯔꯤꯒꯦ? ꯐꯔꯦꯁꯦ, ꯃꯇꯝꯁꯦ ꯈꯖꯤꯛꯇ ꯉꯥꯏꯔꯦ꯫ ꯆꯪꯈꯤꯕꯗꯒꯤ ꯊꯣꯛꯂꯛꯇ꯭ꯔꯦꯅ ꯆꯤꯡꯅꯈꯤꯕ ꯇꯥꯔꯦ꯫ ꯊꯣꯛꯂꯁꯤ꯫ ꯂꯥꯏꯔꯤꯛꯇꯨ ꯀꯗꯥꯏꯅꯣ? ꯃꯗꯨꯒꯤ ꯐꯤꯗꯨꯗꯤ ꯃꯄꯥ ꯌꯥꯎꯕꯅꯤꯅ ꯃꯁꯛ ꯁꯣꯏꯗꯅ ꯈꯪꯒꯅꯤ꯫ ꯑꯗꯨꯅ ꯁꯦ, ꯁꯤꯒꯤ ꯐꯤꯁꯤꯅ ꯃꯊꯛꯇ ꯀꯨꯞꯁꯤꯜꯂꯁꯤ꯫ ꯐꯤꯁꯤꯗ ꯑꯩꯅ ꯊꯋꯥꯏ ꯑꯁꯤ ꯊꯣꯛꯂꯛꯄ ꯉꯝꯗꯅꯕ ꯍꯥꯏꯗꯨꯅ ꯂꯣꯏꯅ ꯁꯣꯟꯈ꯭ꯔꯕꯅꯤ꯫ ꯑꯩ ꯍꯥꯟꯅ ꯊꯣꯛꯂꯒꯦ, ꯅꯪ ꯇꯞꯅ ꯊꯣꯛꯂꯛꯎꯀꯣ꯫" ꯔꯟꯖꯤꯠꯅ, "ꯍꯣꯏ ꯃꯥꯃ, ꯁꯦ, ꯄꯣꯠꯇꯣ ꯁꯤꯗ ꯂꯩꯔꯦ꯫" ꯔꯟꯖꯤꯠꯅ ꯗꯥꯏꯔꯤꯗꯨ ꯀꯨꯂꯗ ꯁꯤꯟꯅꯈ꯭ꯔꯦ꯫ ꯀꯨꯂꯁꯨ ꯐꯤꯗꯨꯅ ꯃꯊꯛꯇ ꯑꯃꯨꯛ ꯌꯣꯝꯁꯤꯜꯂꯒ ꯀꯣꯟꯗꯨꯅ ꯃꯄꯥꯟ ꯊꯣꯛꯂꯛꯂꯒ ꯂꯥꯏ ꯈꯨꯔꯨꯝꯕꯒꯤ ꯄꯣꯠ ꯊꯝꯂꯤꯕꯁꯤꯡ ꯑꯗꯨꯒꯤꯗ ꯊꯝꯈ꯭ꯔꯦ꯫ ꯇꯣꯝꯕꯤ ꯀꯨꯂꯅ ꯄꯨꯊꯣꯔꯛꯂꯤꯕꯗꯨ ꯃꯨꯟꯅ ꯌꯦꯡꯂꯤ꯫ ꯀꯔꯤꯅꯣ ꯍꯥꯏꯕꯗꯨ ꯌꯥꯝꯅ ꯈꯪꯅꯤꯡꯂꯝꯃꯤ꯫ ꯍꯪꯒꯦ ꯇꯧꯕꯗ ꯅꯥꯀꯟꯗꯒꯤ ꯅꯨꯄꯤ ꯑꯃꯅ ꯀꯨꯂꯗ ꯍꯥꯏꯔꯛꯏ, "ꯑꯣꯖꯥ ꯃꯥꯏꯕ, ꯃꯇꯝꯁꯤꯕꯨ ꯌꯥꯗ꯭ꯔꯤꯕꯣ? ꯀꯌꯥꯝ ꯋꯥꯠꯄꯤꯔꯕꯒꯦ? ꯅꯣꯡꯁꯨ ꯇꯞꯊꯈ꯭ꯔꯦ꯫" ꯀꯨꯂꯅ, "ꯍꯣꯏ, ꯍꯣꯏ, ꯌꯥꯔꯅꯤ, ꯌꯥꯔꯅꯤ꯫ ꯁꯣꯝꯗ ꯂꯥꯏꯒꯤ ꯄꯣꯠꯂꯝꯁꯤꯡꯁꯤ ꯁꯨꯔꯕ꯭ꯔꯥ ꯍꯥꯏꯗꯨꯅ ꯌꯦꯡꯂꯤꯕꯅꯤ꯫ ꯄꯨꯡꯁꯨ ꯇꯥꯔꯛꯀꯗꯧꯔꯦ꯫ ꯉꯥꯏꯍꯥꯛꯇꯪ ꯋꯥꯔꯁꯨ ꯋꯥꯅ ꯃꯌꯥꯝ ꯈꯨꯜꯁꯤꯒꯤ ꯈꯜꯂꯒ ꯑꯋꯥꯕ ꯈꯥꯡꯕꯤꯔꯣ꯫" ꯃꯌꯥꯝꯗꯨꯗꯤ ꯀꯨꯂꯅ ꯁꯥꯟꯅꯔꯤꯕ ꯂꯥꯟꯗꯨꯗꯤ ꯈꯪꯖꯗꯕꯅꯤꯅ ꯀꯨꯂꯅ ꯁꯤꯜꯂꯤꯕꯁꯤ ꯈꯨꯜꯁꯤꯒꯤ ꯐꯅꯕꯅꯤ ꯈꯟꯗꯨꯅ ꯀꯨꯂꯅ ꯍꯥꯏꯔꯤꯕꯁꯤꯡꯗꯨ ꯊꯥꯖꯔꯒ ꯂꯥꯏ ꯈꯨꯔꯨꯝꯒꯗꯕ ꯉꯥꯏꯅꯔꯤ꯫ ꯔꯟꯖꯤꯠꯁꯨ ꯊꯣꯛꯂꯛꯇꯨꯅ ꯀꯨꯂꯒꯤ ꯃꯅꯥꯛꯇ ꯐꯝꯊꯔꯛꯏ꯫ ꯀꯨꯂ ꯔꯟꯖꯤꯠꯇ ꯃꯃꯤꯠꯇꯨ ꯌꯦꯡꯂꯛꯂꯒ ꯅꯣꯛꯐꯦꯠ ꯇꯧꯔꯛꯏ꯫ ꯔꯟꯖꯤꯠꯁꯨ ꯌꯥꯝꯅ ꯂꯦꯝꯅ ꯀꯨꯂꯗ ꯅꯣꯛꯐꯦꯠ ꯇꯧꯁꯤꯜꯂꯤ꯫ ꯃꯌꯥꯝꯗꯨꯗꯤ ꯔꯟꯖꯤꯠꯀ ꯀꯨꯂꯒ ꯇꯧꯔꯤꯕꯁꯤꯡꯗꯨ ꯀꯔꯤꯁꯨ ꯈꯪꯖꯕ ꯅꯠꯇꯦ꯫ ꯃꯌꯥꯝꯗꯨꯒꯤ ꯃꯔꯛꯇ ꯃꯈꯣꯏ ꯑꯅꯤꯒꯤ ꯃꯇꯧ ꯈꯪꯂꯤꯕ ꯍꯥꯏꯕꯕꯨ ꯇꯣꯝꯕꯤ ꯈꯛꯇꯅꯤ꯫ ꯑꯁꯨꯝꯅ ꯂꯥꯏ ꯈꯨꯔꯨꯝꯕꯒꯤ ꯄꯨꯡꯐꯝ ꯌꯧꯁꯤꯜꯂꯛꯇꯨꯅ ꯈꯨꯜꯒꯤ ꯃꯤꯌꯥꯝꯗꯨꯒ ꯀꯨꯂꯒ ꯂꯥꯏ ꯈꯨꯔꯨꯝꯕ ꯊꯣꯛꯂꯛꯂꯦ꯫ ꯀꯨꯂꯅ ꯃꯌꯥꯝꯗꯨꯗ ꯍꯥꯏꯔꯛꯂꯝꯃꯤ, "ꯃꯌꯥꯝ ꯁ꯭ꯋꯥꯏꯗ ꯂꯩꯕꯤꯌꯨ꯫ ꯍꯣꯔꯦꯟ ꯅꯨꯡꯁꯤꯠ ꯀꯟꯅ ꯁꯤꯜꯂꯛꯄ ꯃꯇꯝꯗ ꯃꯌꯥꯝ ꯃꯆꯤ ꯂꯦꯡꯕꯤꯒꯅꯨ꯫ ꯑꯀꯤꯕ ꯀꯌꯥ ꯌꯥꯎꯔꯛꯂꯕꯁꯨ ꯃꯌꯥꯝ ꯀꯤꯕꯤꯒꯅꯨ꯫ ꯀꯔꯤꯒꯨꯝꯕ ꯃꯁꯤꯗ ꯀꯤꯗꯨꯅ ꯆꯦꯟꯕ ꯇꯥꯔꯕꯗꯤ ꯃꯤꯁꯛꯇꯨ ꯑꯋꯥꯕ ꯇꯥꯒꯅꯤ꯫" ꯑꯁꯤ ꯍꯥꯏꯔꯝꯂꯒ ꯀꯨꯂ ꯌꯥꯡꯀꯣꯛꯇꯨ ꯄꯥꯏꯗꯨꯅ ꯂꯝꯂꯣꯡ ꯑꯍꯨꯝ ꯐꯥꯡꯕꯒꯤ ꯃꯐꯝꯗꯨꯗ ꯂꯥꯛꯂꯒ ꯈꯨꯕꯥꯛ ꯑꯍꯨꯝꯂꯛ ꯈꯨꯔꯒ ꯂꯥꯏ ꯈꯨꯔꯨꯝꯕ ꯍꯧꯔꯛꯂꯦ꯫ ꯈꯨꯜꯒꯤ ꯃꯤꯌꯥꯝꯗꯨꯗꯤ ꯀꯔꯤꯁꯨ ꯈꯪꯖꯗꯕꯅꯤꯅ ꯈꯔ ꯂꯥꯞꯅ ꯂꯩꯅꯔꯤ꯫ ꯀꯨꯂꯅ ꯇꯧꯔꯤꯕꯁꯤꯡꯗꯨ ꯈꯪꯗꯅꯕ ꯍꯥꯏꯗꯨꯅ ꯈꯨꯜꯒꯤ ꯃꯤꯌꯥꯝꯗꯨ ꯂꯥꯞꯅ ꯂꯩꯍꯜꯂꯤꯕꯅꯤ꯫ ꯀꯨꯂꯅ ꯂꯥꯏ ꯈꯨꯔꯨꯝꯕ ꯍꯧꯕꯒ ꯆꯞ ꯂꯦꯞꯂꯝꯕ ꯅꯣꯡꯂꯩ ꯅꯨꯡꯁꯤꯠꯇꯨ ꯑꯃꯨꯛ ꯍꯧꯔꯛꯂꯦ꯫ ꯅꯣꯡꯗꯤ ꯆꯨꯗꯅ ꯅꯨꯡꯁꯤꯠꯇꯨ ꯃꯈꯥꯔꯣꯝꯗꯒꯤ ꯍꯨꯔꯨ ꯍꯨꯔꯨ ꯂꯩꯗꯨꯅ ꯁꯤꯜꯂꯛꯂꯒ ꯀꯨꯂꯒꯤ ꯃꯅꯥꯛꯇ ꯍꯨꯔꯨ ꯍꯨꯔꯨ ꯂꯩꯔꯒ ꯅꯨꯡꯁꯤꯠꯇꯨ ꯂꯩꯔꯤ꯫ ꯀꯨꯜꯂꯅ ꯃꯈꯨꯠꯇ ꯀꯔꯤ ꯀꯔꯤꯅꯣ ꯈꯔ ꯁꯣꯜꯂꯒ ꯅꯨꯡꯁꯤꯠ ꯃꯥꯏꯀꯩꯗ ꯂꯪꯁꯤꯜꯂꯤ꯫ ꯉꯥꯏꯍꯥꯛꯀꯤ ꯃꯇꯨꯡꯗ ꯅꯨꯡꯁꯤꯠ ꯑꯗꯨ ꯗꯥꯏꯔꯤꯗꯨꯒꯤ ꯃꯥꯏꯀꯩ ꯇꯝꯅ ꯄꯥꯏꯁꯤꯜꯂꯛꯏ꯫ ꯀꯨꯜꯂꯅ ꯗꯥꯏꯔꯤꯗ ꯌꯣꯝꯂꯤꯕ ꯐꯤꯁꯤꯡꯗꯨ ꯄ꯭ꯔꯞ ꯄ꯭ꯔꯞ ꯂꯧꯊꯣꯛꯂꯒ ꯗꯥꯏꯔꯤꯗꯨ ꯍꯥꯡꯗꯣꯛꯂꯛꯏ꯫ ꯗꯥꯏꯔꯤꯗꯨ ꯍꯦꯛ ꯍꯥꯡꯗꯣꯛꯄꯒ ꯅꯨꯡꯁꯤꯠꯇꯨ ꯗꯥꯏꯔꯤꯒꯤ ꯃꯅꯨꯡꯗ ꯄꯨꯂꯞ ꯄꯥꯏꯁꯤꯟꯈꯤ꯫ ꯗꯥꯏꯔꯤꯗꯨꯗ ꯅꯨꯡꯁꯤꯠꯇꯨ ꯍꯦꯛ ꯆꯪꯕ ꯂꯣꯏꯕ ꯐꯠ ꯈꯨꯝꯖꯤꯜꯂꯒ ꯐꯤꯁꯤꯡꯗꯨ ꯂꯪ ꯑꯍꯤꯡꯕꯅ ꯌꯣꯝꯁꯤꯜꯂꯒ ꯃꯟꯇ꯭ꯔ ꯁꯣꯜꯂꯒ ꯌꯦꯠꯁꯤꯜꯂꯝꯃꯤ꯫ ꯃꯤꯀꯨꯞꯇꯨꯗ ꯃꯪꯂꯝꯕ ꯅꯣꯡ ꯁꯤꯠꯂꯝꯕ ꯅꯨꯡꯁꯤꯠ ꯆꯞ ꯂꯦꯞꯈ꯭ꯔꯦ꯫ ꯗꯥꯏꯔꯤꯗꯨ ꯃꯐꯝ ꯆꯥꯅ ꯅꯥꯀꯟꯗ ꯊꯝꯂꯒ ꯀꯨꯜꯂ ꯃꯃꯤꯠꯇꯨ ꯎꯏꯁꯤꯟꯗꯨꯅ ꯑꯃꯨꯛ ꯂꯥꯏ ꯈꯨꯔꯨꯝꯕ ꯍꯧꯔꯛꯂꯦ꯫ ꯅꯣꯡꯂꯩ ꯅꯨꯡꯁꯤꯠ ꯆꯞ ꯂꯦꯞꯂꯝꯕ ꯑꯗꯨ ꯍꯟꯗꯛꯇꯤ ꯑꯀꯤꯕ ꯃꯑꯣꯡꯗ ꯅꯨꯡꯁꯤꯠꯇꯨꯁꯨ ꯁꯤꯜꯂꯛꯂꯦ꯫ ꯈꯨꯜꯒꯤ ꯃꯤꯌꯥꯝꯗꯨꯁꯨ ꯇꯧꯔꯤꯕ ꯃꯇꯧꯗꯨꯗ ꯄꯥꯈꯠꯄ ꯀꯤꯕ ꯌꯥꯎꯅꯔꯛꯂꯦ꯫ ꯑꯔꯥꯞꯄꯗ ꯍꯨꯏꯅ ꯀꯞꯄꯒ ꯈꯣꯡꯕ, ꯃꯤ ꯀꯞꯄꯒꯤ ꯈꯣꯟꯖꯦꯜ ꯀꯌꯥ ꯇꯥꯔꯛꯂꯝꯃꯤ꯫ ꯃꯤꯌꯥꯝꯁꯨ ꯇꯧꯔꯤꯕꯁꯤꯡꯗꯨ ꯀꯤꯔꯁꯨ ꯀꯤꯅ ꯈꯥꯡꯂꯝꯃꯤ꯫ ꯀꯤꯔꯒ ꯆꯦꯜꯂꯕꯗꯤ ꯈꯨꯗꯣꯡ ꯊꯤꯒꯅꯤ ꯍꯥꯏꯕꯗꯨꯗ ꯀꯤꯅꯗꯨꯅ ꯃꯆꯤ ꯂꯦꯡꯅꯗꯅ ꯃꯌꯥꯝꯗꯨ ꯑꯀꯤꯕ ꯈꯥꯡꯅꯔꯤ꯫ ꯅꯨꯡꯁꯤꯠ ꯑꯗꯨ ꯃꯨꯁꯤꯟ ꯃꯨꯅ ꯁꯤꯠꯂꯒ ꯂꯥꯛꯄꯗꯨꯅ ꯈꯨꯜꯒꯤ ꯃꯤꯌꯥꯝ ꯂꯩꯔꯤꯕ ꯑꯗꯣꯝꯗ ꯂꯥꯛꯏ꯫ ꯃꯤꯌꯥꯝꯗꯨꯒꯤ ꯃꯔꯛꯇ ꯅꯣꯡꯂꯩ ꯅꯨꯡꯁꯤꯠꯇꯨ ꯍꯨꯝꯖꯤꯜꯂꯛꯄꯗꯨꯗ ꯃꯌꯥꯝꯗꯨ ꯅꯨꯡꯁꯤꯠꯅ ꯆꯦꯟꯒꯗꯕꯒꯤ ꯃꯑꯣꯡꯗ ꯁꯤꯠꯂꯤ꯫ ꯉꯥꯏꯍꯥꯛ ꯁꯤꯠꯂꯝꯂꯒ ꯀꯨꯜꯂꯅ ꯂꯩꯔꯤꯕ ꯃꯥꯏꯀꯩ ꯑꯗꯣꯝꯗ ꯑꯃꯨꯛ ꯆꯠꯈ꯭ꯔꯦ꯫ ꯀꯨꯜꯂꯒꯤ ꯃꯃꯥꯡꯗ ꯅꯣꯡꯂꯩ ꯅꯨꯡꯁꯤꯠꯇꯨ ꯑꯁꯥꯕ ꯃꯨꯔꯇꯤꯒꯨꯝ ꯃꯨꯁꯤꯟ ꯃꯨꯅ ꯆꯞ ꯂꯦꯞꯇꯨꯅ ꯂꯩ꯫ ꯀꯨꯜꯂꯗꯨ ꯃꯃꯤꯠ ꯎꯏꯁꯤꯟꯗꯨꯅ ꯀꯔꯤ ꯀꯔꯤꯅꯣ ꯈꯔ ꯁꯣꯜꯂꯤ꯫ ꯉꯥꯏꯍꯥꯛꯀꯤ ꯃꯇꯨꯡꯗ ꯃꯨꯔꯇꯤꯒꯨꯝ ꯂꯩꯔꯝꯕ ꯃꯨꯁꯤꯟ ꯃꯨꯕꯗꯨ ꯇꯞꯅ ꯇꯞꯅ ꯃꯥꯡꯈꯤꯔꯝꯃꯤ꯫ ꯑꯁꯨꯝꯅ ꯀꯨꯜꯂꯗꯨ ꯂꯥꯏꯒꯤ ꯄꯣꯠ ꯆꯩꯁꯤꯡꯗꯨ ꯃꯐꯝꯗꯨꯗ ꯊꯥꯗꯣꯛꯂꯝꯂꯒ ꯃꯤꯌꯥꯝ ꯂꯩꯔꯤꯕ ꯑꯗꯣꯝꯗ ꯂꯥꯛꯏ꯫ ꯀꯨꯜꯂ ꯋꯥ ꯉꯥꯡꯗꯅ ꯃꯤꯌꯥꯝꯗꯨꯗ ꯍꯜꯂꯣ ꯍꯥꯏꯕꯒꯨꯝ ꯏꯪꯒꯤꯠ ꯄꯤꯔꯛꯏ꯫ ꯃꯌꯥꯝꯗꯨꯁꯨ ꯍꯥꯟꯅꯒꯤ ꯃꯐꯝ ꯄ꯭ꯔꯙꯥꯟꯒꯤ ꯌꯨꯝꯗ ꯍꯟꯅꯔꯛꯏ꯫ ꯔꯟꯖꯤꯠꯇꯤ ꯃꯌꯥꯝꯗꯨꯗꯒꯤ ꯆꯣꯟꯊꯍꯧꯔꯒ ꯀꯨꯜꯂꯕꯨ ꯉꯥꯏꯔꯤ꯫ ꯀꯨꯜꯂꯁꯨ ꯔꯟꯖꯤꯠꯅ ꯃꯥꯕꯨ ꯉꯥꯏꯕꯗꯨꯗ ꯔꯟꯖꯤꯠ ꯃꯅꯥꯛ ꯇꯝꯅ ꯂꯥꯛꯂꯒ ꯋꯥꯔꯤ ꯁꯥꯟꯅ ꯁꯥꯟꯅꯅ ꯃꯈꯣꯏ ꯑꯅꯤꯁꯨ ꯂꯥꯛꯃꯤꯟꯅꯔꯦ꯫ ꯀꯨꯜꯂꯅ, "ꯏꯕꯨꯡꯉꯣ, ꯅꯪ ꯍꯧꯖꯤꯛꯇꯤ ꯀꯔꯤꯁꯨ ꯀꯤꯅꯤꯡꯉꯥꯏ ꯂꯩꯇ꯭ꯔꯦ꯫ ꯑꯗꯨꯒ ꯑꯃꯅ, ꯈꯨꯜ ꯑꯁꯤꯗ ꯃꯤ ꯀꯅꯥꯃꯠꯇ ꯂꯩꯕꯗꯤ ꯉꯝꯂꯔꯣꯏ꯫" ꯔꯟꯖꯤꯠ ꯆꯠꯂꯝꯕꯗꯒꯤ ꯆꯞ ꯂꯦꯞꯇꯨꯅ ꯄꯥꯈꯠꯅ ꯃꯃꯤꯠꯇꯨ ꯂꯥꯎꯊꯣꯛꯂꯒ, "ꯍꯥ? ꯀꯔꯤꯅꯣ ꯍꯥꯏꯔꯤꯁꯤꯕꯣ? ꯑꯗꯨꯗꯤ ꯈꯨꯜꯒꯤ ꯃꯤꯌꯥꯝꯁꯤꯅ ꯀꯝꯗꯧꯗꯧꯔꯤꯕ?" ꯀꯨꯜꯂꯅ, "ꯄꯥꯈꯠꯈꯤꯅꯨ, ꯄꯥꯈꯠꯈꯤꯅꯨ, ꯑꯩ ꯋꯥ ꯍꯥꯏꯒꯦ꯫" ꯔꯟꯖꯤꯠ ꯀꯨꯜꯂꯗ ꯌꯦꯡꯂꯛꯂꯒ ꯑꯃꯨꯛ ꯆꯠꯄ ꯍꯧꯏ꯫ ꯀꯨꯜꯂꯅ, "ꯅꯨꯄꯤꯗꯨꯒꯤ ꯊꯋꯥꯏꯁꯦ ꯐꯥꯖꯤꯟꯕ ꯃꯇꯝꯗ ꯊꯋꯥꯏ ꯑꯃꯅ ꯃꯍꯨꯠ ꯁꯤꯟꯍꯧꯗꯕ ꯌꯥꯗꯦ꯫ ꯑꯗꯨꯅ ꯑꯩꯅ ꯑꯇꯣꯞꯄ ꯊꯋꯥꯏ ꯑꯃꯕꯨ ꯀꯧꯔꯨꯕꯅꯤ꯫ ꯑꯗꯨꯕꯨ ꯂꯨꯔꯤꯕ ꯑꯃꯅ, ꯀꯨꯜꯂ ꯁꯛꯐꯝ ꯈꯪꯍꯟ ꯍꯟꯖꯤꯟꯈꯤ꯫ ꯀꯨꯜꯂꯒꯤ ꯃꯇꯧꯗꯨ ꯎꯕꯗ ꯔꯟꯖꯤꯠ ꯄꯥꯈꯠꯂꯗꯨꯅ, "ꯍꯥꯏꯕꯤꯌꯨ ꯃꯥꯃ, ꯀꯔꯤꯅꯣ ꯂꯨꯔꯤꯕꯕꯣ?" ꯀꯨꯜꯂꯅ, "ꯑꯩꯅ ꯀꯧꯔꯨꯔꯤꯕ ꯊꯋꯥꯏ ꯑꯁꯤ ꯑꯆꯝꯕ ꯊꯋꯥꯏ ꯑꯣꯏꯔꯝꯗ꯭ꯔꯦ꯫" ꯔꯟꯖꯤꯠꯅ, "ꯃꯥꯃ, ꯅꯃꯥꯛ ꯚꯥꯞ ꯇꯥꯕ ꯉꯝꯖꯗ꯭ꯔꯦ, ꯁꯦꯡꯅ ꯑꯃꯨꯛꯇ ꯍꯥꯏꯕꯤꯌꯨ꯫" ꯀꯨꯜꯂꯅ, "ꯊꯋꯥꯏ ꯑꯁꯦ ꯍꯥꯟꯅ ꯃꯥꯏꯕ ꯑꯃꯅ ꯁꯥꯟꯅꯕꯤꯔꯝꯕꯅꯤ, ꯑꯗꯨꯒ ꯃꯐꯝ ꯆꯥꯅ ꯂꯣꯏꯁꯤꯜꯂꯝꯗꯕ ꯊꯋꯥꯏꯅꯤ꯫ ꯑꯩꯅ ꯊꯋꯥꯏ ꯑꯁꯤ ꯀꯧꯔꯒ ꯋꯥꯔꯤ ꯁꯥꯟꯅꯕ ꯃꯇꯝꯗ ꯃꯥꯅ ꯍꯥꯏꯔꯝꯕ ꯋꯥꯁꯤꯗꯅꯤ ꯑꯩꯅ ꯈꯨꯜ ꯑꯁꯤ ꯃꯤ ꯂꯩꯕ ꯉꯝꯂꯔꯣꯏ ꯍꯥꯏꯔꯤꯕꯁꯤ꯫" ꯔꯟꯖꯤꯠꯇꯤ ꯀꯨꯜꯂꯒꯤ ꯋꯥꯁꯤꯡꯗꯨꯗ ꯄꯥꯈꯠꯄ ꯍꯧꯔꯛꯂꯦ ꯑꯃꯗꯤ ꯅꯨꯡꯁꯨ ꯅꯨꯡꯉꯥꯏꯖꯗ꯭ꯔꯦ꯫ ꯃꯁꯥꯒꯤ ꯐꯠꯇꯕ ꯉꯥꯛꯊꯣꯛꯅꯕ ꯍꯣꯠꯅꯔꯨꯕ ꯍꯥꯏꯕꯕꯨ ꯈꯨꯜꯒꯤ ꯃꯤꯌꯥꯝꯁꯨ ꯑꯋꯥꯕ ꯇꯥꯔꯒꯅꯤ ꯈꯜꯂꯨꯕꯗ꯫ ꯀꯨꯜꯂ ꯃꯈꯥ ꯑꯃꯨꯛ ꯇꯥꯔꯛꯏ꯫ ꯀꯨꯜꯂꯅ, "ꯀꯔꯤꯁꯨ ꯍꯦꯟꯖꯤꯟꯅ ꯈꯟꯒꯅꯨ꯫ ꯊꯋꯥꯏ ꯑꯁꯦ ꯍꯧꯖꯤꯛ ꯍꯧꯖꯤꯛꯇꯤ ꯀꯔꯤꯁꯨ ꯇꯧꯔꯛꯈꯤꯔꯣꯏ꯫ ꯑꯩꯅ ꯃꯇꯝ ꯊꯥꯈꯤꯕꯅꯤ꯫ ꯊꯥ ꯈꯔꯒꯤ ꯇꯨꯡꯗ ꯃꯥ ꯁꯣꯏꯗꯅ ꯂꯥꯛꯂꯒꯅꯤ꯫ ꯃꯇꯝꯗꯨꯗꯅꯤ ꯈꯨꯜꯒꯤ ꯃꯤꯑꯣꯏꯁꯤꯡ ꯂꯩꯕ ꯉꯝꯂꯣꯏꯗꯧꯔꯤꯕꯁꯤ꯫" ꯔꯟꯖꯤꯠꯅ, "ꯐꯔꯦ ꯃꯥꯃ, ꯈꯨꯜꯒꯤ ꯃꯤꯌꯥꯝꯗꯁꯨ ꯋꯥꯔꯤꯁꯦ ꯂꯣꯠꯄꯤꯔꯣ꯫ ꯃꯇꯝꯗꯨ ꯌꯧꯔꯕ ꯃꯇꯝꯗ ꯑꯃꯨꯛ ꯃꯥꯃꯕꯨ ꯀꯧꯔꯒ ꯑꯃꯨꯛ ꯃꯥꯃꯅ ꯋꯥꯔꯤꯁꯦ ꯍꯥꯏꯔꯁꯤ꯫" ꯀꯨꯜꯂꯅ, "ꯃꯗꯨꯅ ꯐꯔꯅꯤ꯫ ꯍꯧꯖꯤꯛ ꯍꯥꯏꯔꯨꯕꯗꯁꯨ ꯃꯤꯌꯥꯝꯅ ꯂꯥꯟꯅ ꯎꯈꯤꯅꯤ꯫ ꯑꯩ ꯅꯉꯣꯟꯗ ꯃꯇꯝꯗꯨ ꯌꯧꯔꯕ ꯀꯥꯟꯗ ꯂꯥꯛꯂꯒ ꯀꯔꯤꯅꯣ ꯍꯥꯏꯕꯗꯣ ꯇꯥꯟꯅꯔꯁꯤ꯫" ꯑꯁꯨꯝꯅ ꯔꯟꯖꯤꯠꯀ ꯀꯨꯜꯂꯒꯅ ꯋꯥꯐꯝꯗꯨ ꯃꯦꯟꯁꯤꯟꯈ꯭ꯔꯦ꯫ ꯊꯥ ꯈꯔꯒꯤ ꯃꯇꯨꯡꯗ ꯁꯨꯅꯤꯜꯁꯨ ꯊꯣꯛꯂꯛꯂꯦ, ꯑꯗꯨꯒ ꯇꯣꯝꯕꯤꯅ ꯋꯥꯔꯤ ꯄꯨꯝꯕꯗꯨ ꯂꯤꯔꯦ꯫ ꯀꯨꯜꯂꯒ ꯔꯟꯖꯤꯠꯀꯒꯤ ꯃꯑꯣꯡ ꯃꯇꯧꯁꯤꯡ ꯑꯗꯨꯁꯨ ꯍꯥꯏꯔꯔꯦ꯫ ꯁꯨꯅꯤꯜ ꯁꯥꯎꯅꯤꯡꯕꯅꯗꯤ ꯂꯣꯏꯔꯕꯅꯤ, ꯑꯗꯨꯕꯨ ꯃꯃꯤꯠꯃꯛꯅ ꯎꯍꯧꯗꯕꯅ ꯃꯍꯥꯛꯁꯨ ꯄꯥꯡꯒꯜ ꯐꯨꯗꯣꯛꯄ ꯉꯝꯂꯝꯗꯦ꯫ ꯅꯣꯡꯃ ꯁꯨꯅꯤꯜꯒꯤ ꯃꯃꯪꯗ ꯔꯣꯍꯤꯠ ꯂꯥꯛꯇꯨꯅ ꯍꯥꯏꯔꯝꯃꯤ, "ꯏꯇꯥꯎ, ꯅꯪꯗꯤ ꯅꯤꯡꯉꯥꯏꯗꯅ ꯇꯨꯝꯂꯤ꯫ ꯈꯨꯜ ꯑꯁꯤꯗ ꯑꯋꯥꯕ ꯇꯥꯒꯗꯧꯔꯦ ꯍꯥꯏꯕꯗꯤ ꯅꯪꯗꯤ ꯈꯪꯂꯝꯂꯣꯏ꯫ ꯂꯥꯡꯂꯦꯟꯒꯤ ꯊꯋꯥꯏꯅ ꯋꯥꯅ ꯂꯦꯜꯂꯤꯕꯁꯦ ꯅꯪ ꯀꯔꯤꯁꯨ ꯈꯪꯗꯕ꯭ꯔꯥ? ꯅꯪ ꯍꯧꯖꯤꯛ ꯇꯨꯝꯕꯒꯤ ꯃꯇꯝ ꯅꯠꯇꯦ꯫ ꯆꯠꯂꯣ, ꯔꯟꯖꯤꯠꯀꯤ ꯑꯔꯣꯟꯕ ꯈꯪꯅꯕꯒꯤꯗꯃꯛ ꯍꯥꯟꯅꯒꯨꯝ ꯔꯟꯖꯤꯠꯀ ꯂꯣꯏꯅꯗꯨꯅ ꯃꯥꯒꯤ ꯑꯔꯣꯟꯕ ꯀꯌꯥꯗꯨ ꯈꯪꯗꯣꯛꯂꯣ, ꯑꯗꯨꯒ ꯂꯥꯡꯂꯦꯟꯒꯤ ꯊꯋꯥꯏꯒꯤ ꯃꯇꯦꯡ ꯄꯥꯡꯂꯔꯣ꯫" ꯁꯨꯅꯤꯜ ꯐꯨꯛ ꯍꯧꯒꯠꯂꯛꯏ꯫ ꯃꯃꯪꯗ ꯍꯥꯏꯔꯝꯂꯤꯕꯁꯤꯡꯗꯨ ꯀꯔꯤꯅꯣ ꯍꯥꯏꯅ ꯃꯊꯟꯇ ꯈꯟꯖꯥꯅꯩ꯫ ꯃꯃꯪꯗ ꯍꯥꯏꯔꯝꯂꯤꯕꯗꯨ ꯔꯟꯖꯤꯠꯁꯤ ꯃꯥꯅ ꯍꯥꯟꯅꯗꯒꯤ ꯆꯤꯡꯅꯕꯒ ꯀꯔꯤꯒꯨꯝꯕ ꯈꯔꯗꯤ ꯂꯩꯔꯦ ꯍꯥꯏꯕ ꯃꯍꯥꯛ ꯈꯪꯂꯦ꯫ ꯍꯥꯟꯅꯒꯨꯝ ꯔꯟꯖꯤꯠꯄꯨ ꯂꯣꯏꯅꯔꯒ ꯀꯔꯤ ꯑꯔꯣꯟꯕ ꯇꯧꯕꯒꯦ ꯍꯥꯏꯕꯗꯨ ꯌꯦꯡꯂꯒꯦ ꯈꯜꯂꯦ꯫ ꯁꯨꯅꯤꯜꯒ ꯔꯟꯖꯤꯠꯀꯁꯤ ꯍꯥꯟꯅ ꯂꯨꯅ ꯇꯤꯟꯅꯖꯔꯝꯕꯅꯤ꯫ ꯇꯤꯟꯅꯖꯩ ꯍꯥꯏꯖꯕꯒꯤ ꯋꯥꯅꯤ꯫ ꯔꯟꯖꯤꯠꯀꯤ ꯉꯥꯎꯁꯤꯟꯅꯕ ꯃꯇꯧꯗꯨꯗ ꯁꯨꯅꯤꯜꯒꯤ ꯃꯃꯥꯅ ꯇꯤꯟꯅꯕ ꯄꯥꯝꯗꯕꯗꯨꯗ ꯁꯨꯅꯤꯜꯁꯨ ꯔꯟꯖꯤꯠꯇꯒꯤ ꯂꯥꯞꯊꯣꯛꯄꯅꯤ꯫ ꯔꯟꯖꯤꯠꯇꯤ ꯁꯨꯅꯤꯜ ꯊꯣꯛꯂꯛꯂꯦ ꯍꯥꯏꯕꯁꯤ ꯈꯪꯕ ꯅꯠꯇꯦ꯫ ꯅꯣꯡꯉꯥꯜꯂꯦ, ꯁꯨꯅꯤꯜ ꯔꯟꯖꯤꯠ ꯍꯣꯏꯗ ꯂꯥꯛꯂꯤ꯫ ꯔꯟꯖꯤꯠꯀꯤ ꯃꯃꯥꯗꯤ ꯏꯊꯥ ꯊꯥꯖꯗꯅ ꯁꯨꯅꯤꯜ ꯂꯥꯛꯄ ꯎꯕꯗ ꯃꯃꯥꯅ, "ꯍꯩꯃꯥ, ꯏꯕꯨꯡꯉꯣ, ꯎꯗꯕ ꯀꯨꯏꯔꯦꯗ ꯏꯆꯥꯗꯤ꯫ ꯀꯔꯝ ꯀꯥꯟꯗ ꯊꯣꯛꯂꯛꯀꯦ ꯅꯪꯕꯣ?" ꯁꯨꯅꯤꯜꯅ, "ꯏꯃꯥ, ꯑꯩ ꯅꯍꯥꯟ ꯊꯣꯛꯂꯛꯄꯅꯦ꯫ ꯉꯔꯥꯡ ꯂꯥꯛꯀꯦ ꯇꯧꯕꯗꯣ ꯏꯃꯥꯟꯅꯕ ꯈꯔ ꯂꯥꯛꯄꯗꯨꯗ ꯊꯥꯗꯣꯛꯄ ꯌꯥꯗꯗꯅ ꯉꯁꯤ ꯑꯣꯏꯅ ꯂꯥꯛꯂꯕꯅꯦ꯫ ꯑꯗꯣ ꯏꯇꯥꯎ ꯔꯟꯖꯤꯠꯄꯨ?" ꯃꯃꯥꯅ, "ꯂꯩꯕꯅꯤ, ꯂꯩꯕꯅꯤ꯫ ꯃꯁꯤꯃꯅꯦ ꯃꯤ ꯑꯣꯏꯔꯔꯣꯏꯗꯧꯕ ꯑꯉꯥꯡꯅꯤ꯫ ꯏꯆꯥ ꯅꯨꯄꯥ ꯑꯅꯤ ꯄꯣꯛꯄꯕꯨ ꯑꯐꯕ ꯑꯃꯠꯇ ꯌꯥꯎꯗꯦ꯫ ꯅꯪꯁꯨ ꯄꯥꯎꯗꯤ ꯇꯥꯔꯝꯂꯅꯤ ꯈꯜꯂꯤ ꯍꯟꯗꯛꯀꯤ ꯊꯣꯛꯈꯤꯕ ꯊꯧꯗꯣꯛꯁꯦ꯫ ꯏꯆꯥ ꯑꯇꯣꯝꯕꯗꯨꯁꯨ ꯃꯊꯣꯡ ꯈꯪꯗꯅ ꯑꯗꯨꯃꯛ ꯂꯩꯈꯤꯗ꯭ꯔꯦ꯫ ꯃꯈꯣꯏꯒ ꯍꯦꯛ ꯍꯦꯛ ꯄꯨꯟꯕ ꯌꯥꯏꯃꯒ ꯁꯥꯖꯧꯒꯁꯨ ꯂꯩꯈꯤꯗ꯭ꯔꯦ꯫ ꯀꯔꯤ ꯃꯇꯧꯅꯣ ꯈꯪꯗ꯭ꯔꯦ꯫ ꯅꯇꯥꯎꯁꯤꯁꯨ ꯑꯉꯥꯎꯕꯗꯧꯅ ꯑꯃꯨꯛ ꯑꯃꯨꯛ ꯆꯣꯏꯔꯣꯜ ꯂꯣꯜꯂꯤꯕꯅꯤ꯫ ꯏꯃꯥ ꯈꯟꯐꯝ ꯈꯪꯗ꯭ꯔꯦ꯫ ꯅꯪꯅꯅꯦ ꯑꯃꯨꯛꯇ ꯐꯖꯅ ꯀꯩꯗꯧꯔꯒꯦ ꯍꯥꯏꯕꯗꯣ ꯍꯪꯂꯝꯃꯨ꯫ ꯆꯪꯉꯣ, ꯆꯪꯉꯣ, ꯃꯥꯒꯤ ꯀꯥꯗ ꯂꯩꯕꯅꯤ꯫" ꯁꯨꯅꯤꯜꯅ, "ꯍꯣꯏ ꯏꯃꯥ꯫" ꯁꯨꯅꯤꯜꯗꯤ ꯄꯨꯝꯅꯃꯛ ꯈꯪꯂꯕꯅꯤ, ꯑꯗꯨꯕꯨ ꯃꯍꯥꯛ ꯔꯟꯖꯤꯠꯀꯤ ꯐꯠꯇ꯭ꯔꯕ ꯑꯁꯦꯡꯕ ꯂꯝꯆꯠꯇꯨꯗꯤ ꯈꯪꯂꯒꯦ ꯍꯥꯏꯗꯨꯅ ꯂꯥꯛꯂꯤꯕꯅꯤ꯫ ꯁꯨꯅꯤꯜ ꯔꯟꯖꯤꯠꯀꯤ ꯀꯥꯗ ꯆꯪꯂꯛꯏ꯫ ꯔꯟꯖꯤꯠ ꯐꯣꯟ ꯃꯦꯠꯇꯨꯅ ꯐꯃꯨꯡꯗ ꯐꯝꯗꯨꯅ ꯂꯩꯔꯝꯕꯗꯨ ꯎꯕꯗ ꯁꯨꯅꯤꯜꯅ, "ꯃꯤ ꯃꯆꯥꯗꯤ ꯌꯥꯝꯅ ꯅꯨꯡꯉꯥꯏꯅ ꯂꯩꯈ꯭ꯔ ꯃꯥꯜꯂꯦꯗ꯫" ꯔꯟꯖꯤꯠ ꯁꯨꯅꯤꯜ ꯎꯕꯗ ꯉꯛꯂꯗꯨꯅ, "ꯑꯦ, ꯅꯪꯗꯤ ꯀꯔꯝ ꯀꯥꯟꯗ ꯊꯣꯛꯂꯛꯂꯤꯕ? ꯌꯥꯗꯦꯀꯣ, ꯁꯛꯀꯥꯁꯤ ꯌꯥꯝ ꯐꯖꯊꯣꯛꯑꯝꯃꯦꯅ꯫ ꯊꯣꯛꯂꯛꯄꯒ ꯀꯔꯤꯝꯇ ꯍꯥꯏꯔꯛꯇꯦꯅꯦ꯫ ꯂꯥꯛꯑꯣ, ꯆꯪꯉꯛꯑꯣ, ꯁꯦ, ꯁꯤꯗ ꯐꯝꯃꯣ꯫" ꯁꯨꯅꯤꯜ ꯔꯟꯖꯤꯠꯀꯤ ꯐꯃꯨꯡꯗꯨꯗ ꯐꯝꯊꯔꯗꯨꯅ ꯁꯨꯅꯤꯜꯅ, "ꯉꯍꯥꯟ ꯊꯣꯛꯂꯛꯄꯅꯦ, ꯉꯔꯥꯡ ꯂꯥꯛꯀꯦ ꯇꯧꯕꯗꯣ ꯏꯃꯥꯟꯅꯕ ꯃꯌꯥꯝ ꯂꯥꯛꯁꯤꯜꯂꯛꯄ, ꯅꯣꯏꯗ ꯂꯥꯛꯄ ꯐꯔꯛ ꯇꯥꯔꯕ꯫ ꯑꯗꯣ ꯉꯁꯤ ꯂꯥꯛꯂꯤꯁꯤꯗꯤ?" ꯁꯨꯅꯤꯜꯗꯤ ꯊꯣꯛꯂꯛꯄ ꯍꯞꯇꯥ ꯑꯃ ꯍꯦꯜꯂꯕꯅꯤ, ꯔꯟꯖꯤꯠꯇ ꯍꯥꯏꯖꯤꯜꯂꯤꯕꯅꯤ꯫ ꯔꯟꯖꯤꯠꯅ, "ꯍꯣꯏ, ꯀꯩꯁꯨ ꯀꯥꯏꯗꯦꯗ ꯑꯗꯨꯕꯨꯗꯤ꯫ ꯑꯗꯣ ꯅꯪꯕꯨ ꯑꯩꯈꯣꯏ ꯈꯨꯜꯒꯤ ꯄꯥꯎ ꯇꯥꯔꯕꯣ?" ꯁꯨꯅꯤꯜ ꯔꯟꯖꯤꯠꯅ ꯂꯧ ꯑꯃꯗ ꯍꯥꯏꯔꯛꯂꯤꯕ ꯋꯥꯗꯨ ꯈꯪꯂꯤꯕꯅꯤ, ꯑꯗꯨꯕꯨ ꯈꯪꯁꯤꯟꯅꯗꯕ ꯁꯥꯔꯗꯨꯅ ꯁꯨꯅꯤꯜꯅ, "ꯍꯣꯏ, ꯏꯃꯥꯅ ꯇꯝꯕꯗꯒꯤ ꯄꯥꯎ ꯈꯔꯕꯨꯗꯤ ꯇꯥꯔꯦ, ꯑꯗꯨꯕꯨ ꯀꯔꯝꯅ ꯑꯣꯏꯊꯣꯛꯄ ꯌꯥꯕ ꯋꯥꯅꯣꯗ? ꯑꯩꯗꯤ ꯊꯥꯖꯗꯦ꯫ ꯍꯣꯏ, ꯂꯥꯡꯂꯦꯟ ꯂꯩꯈꯤꯗ꯭ꯔꯦ ꯍꯥꯏꯕꯗꯨꯕꯨꯗꯤ ꯅꯨꯡꯉꯥꯏꯇꯦ, ꯑꯗꯨꯕꯨ ꯃꯇꯧ ꯀꯔꯝꯅ ꯑꯁꯤꯕꯗꯨꯒꯤ ꯊꯋꯥꯏꯗꯨꯅ ꯏꯇꯥꯎꯒꯤ ꯃꯅꯥꯎꯄꯥ ꯑꯃꯗꯤ ꯌꯥꯏꯃꯒ ꯁꯥꯖꯧꯒꯅ ꯀꯔꯝꯅ ꯑꯇꯝꯅꯅ ꯍꯥꯠꯂꯤꯕꯅꯣ? ꯁꯤꯅꯤ ꯑꯩꯅ ꯈꯜꯂꯤꯕꯁꯤ꯫" ꯔꯟꯖꯤꯠ ꯁꯨꯅꯤꯜꯅ ꯍꯥꯏꯔꯛꯂꯤꯕ ꯋꯥꯍꯩꯁꯤꯡꯗꯨꯗ ꯃꯁꯥꯗꯨ ꯊꯨꯛ ꯂꯥꯎꯖꯩ, ꯃꯥꯒꯤ ꯑꯔꯣꯟꯕꯁꯤꯡꯗꯨ ꯈꯪꯂꯕ ꯖꯥꯠꯂꯥ ꯍꯥꯏꯅ꯫ ꯔꯟꯖꯤꯠꯁꯨ ꯁꯨꯅꯤꯜꯒꯤ ꯋꯥꯗꯨꯗ ꯈꯨꯝꯐꯝ ꯈꯪꯗ꯭ꯔꯗꯨꯅ ꯃꯃꯥꯏꯗꯨ ꯍꯨꯠ ꯍꯨꯠ ꯂꯩꯔꯒ ꯂꯩ꯫ ꯁꯨꯅꯤꯜꯗꯤ ꯔꯟꯖꯤꯠꯀꯤ ꯃꯇꯧꯗꯨ ꯎꯕꯗ ꯃꯍꯥꯛꯅ ꯆꯤꯡꯅꯔꯤꯕꯗꯨ ꯈꯔꯗꯤ ꯈꯪꯂꯦ꯫ ꯔꯟꯖꯤꯠꯅ ꯋꯥ ꯃꯔꯛ ꯊꯠꯇꯨꯅ ꯃꯔꯩ ꯇꯠꯂꯤ ꯇꯠꯂꯤ ꯋꯥ ꯊꯩꯗꯣꯛꯇꯨꯅ ꯃꯈꯥ ꯇꯥꯔꯛꯏ꯫ "ꯈꯪꯗ꯭ꯔꯦꯗ ꯇꯧꯔꯤꯁꯦ꯫ ꯑꯩꯁꯨ ꯈꯜꯂꯤꯕꯅꯤ, ꯃꯇꯧ ꯀꯔꯝꯅ ꯊꯣꯛꯂꯤꯕꯅꯣꯅ꯫" ꯔꯟꯖꯤꯠꯀꯤ ꯋꯥꯉꯥꯡ ꯃꯑꯣꯡ ꯃꯇꯧꯗꯨꯗ ꯁꯨꯅꯤꯜꯗꯤ ꯁꯥꯎꯅꯤꯡꯕꯗꯤ ꯂꯥꯏꯔꯗꯅ ꯅꯥꯀꯟꯗ ꯂꯩꯊꯣꯛꯇꯨꯅ ꯅꯣꯛꯂꯤ꯫ ꯔꯟꯖꯤꯠꯁꯨ ꯁꯨꯅꯤꯜꯅ ꯀꯔꯤꯁꯨ ꯈꯨꯝꯂꯛꯇꯕꯗꯨꯗ ꯇꯨꯃꯤꯟ ꯂꯩꯊꯣꯛꯂꯗꯤ ꯐꯖꯔꯔꯣꯏ ꯈꯜꯂꯗꯨꯅ ꯑꯇꯣꯞꯄ ꯋꯥꯔꯤ ꯁꯥꯖꯤꯜꯂꯛꯏ꯫ ꯔꯟꯖꯤꯠꯅ, "ꯅꯪꯗꯤ ꯁꯤꯗ ꯀꯌꯥꯝ ꯀꯨꯏꯅ ꯂꯩꯊꯈꯤꯒꯦ ꯈꯜꯂꯤꯕ?" ꯁꯨꯅꯤꯜ ꯔꯟꯖꯤꯠꯇ ꯍꯥꯏꯐꯦꯠ ꯌꯦꯡꯂꯒ ꯁꯣꯔ ꯁꯥꯡꯅ ꯍꯣꯟꯊꯗꯨꯅ, "ꯏꯇꯥꯎ, ꯑꯩ ꯑꯥꯗ ꯆꯠꯂꯔꯣꯏ꯫ ꯏꯇꯥꯎ ꯔꯣꯍꯤꯠꯀꯤ ꯃꯃꯥꯒꯤ ꯐꯤꯕꯝꯁꯤꯗ ꯃꯥꯕꯨ ꯃꯊꯟꯇ ꯊꯝꯕꯁꯦ ꯑꯩ ꯌꯦꯡꯕ ꯉꯝꯗꯦ꯫ ꯂꯩꯀꯥꯏꯅ ꯌꯦꯡꯁꯤꯟꯕꯤꯕꯅ ꯀꯌꯥꯝ ꯀꯨꯏꯅ ꯌꯦꯡꯁꯤꯟꯕꯤꯕ ꯉꯝꯒꯅꯤ? ꯑꯩ ꯏꯇꯥꯎ ꯔꯣꯍꯤꯠꯀꯤ ꯃꯃꯥꯕꯨ ꯑꯩꯈꯣꯏꯗ ꯊꯝꯂꯒꯦ ꯈꯜꯂꯦ꯫ ꯑꯗꯨꯒ ꯐꯖꯅ ꯃꯥꯕꯨ ꯏꯇꯥꯎꯗꯨꯃꯛꯅꯤ ꯈꯟꯅ ꯏꯃꯥꯗꯨꯒꯤ ꯁꯦꯕꯥ ꯇꯧꯔꯒꯦ ꯈꯜꯂꯦ꯫" ꯔꯟꯖꯤꯠ ꯁꯨꯅꯤꯜꯒꯤ ꯋꯥꯍꯩꯗꯨꯗ ꯋꯥ ꯈꯨꯝꯐꯝ ꯈꯪꯗꯦ꯫ ꯔꯟꯖꯤꯠꯅ, "ꯌꯥꯝ ꯐꯩ ꯀꯩꯅꯣ ꯑꯗꯨꯗꯤ꯫ ꯑꯗꯣ ꯅꯪꯒꯤ ꯅꯍꯩꯗꯨꯗꯤ ꯂꯣꯏꯁꯤꯟꯍꯟꯅꯤꯡꯉꯤ꯫ ꯔꯣꯍꯤꯠꯀꯤꯗꯤ ꯂꯩꯀꯥꯏ ꯃꯌꯥꯝꯅ ꯌꯦꯡꯁꯤꯟꯕꯤꯔꯤꯁꯤꯗꯤ꯫ ꯐꯔꯦꯁꯦ, ꯁꯤꯒꯤ ꯋꯥꯁꯤ ꯇꯣꯛꯂꯁꯤ꯫ ꯑꯗꯣ ꯅꯪꯕꯨ ꯁꯟꯇꯣꯁꯀ ꯊꯦꯡꯅꯕ꯭ꯔꯣ?" ꯁꯨꯅꯤꯜꯅ, "ꯑꯦ, ꯃꯥꯗꯤ ꯑꯩ ꯊꯣꯛꯂꯛꯄꯗꯒꯤ ꯑꯃꯨꯛꯐꯥꯎ ꯊꯦꯡꯅꯗ꯭ꯔꯤꯗ꯫ ꯍꯥꯏꯒꯨꯝꯗꯅ ꯑꯩꯁꯨ ꯃꯥ ꯍꯪꯒꯦ ꯈꯜꯂꯝꯂꯤꯅꯤ꯫ ꯅꯣꯏꯗꯒ ꯂꯥꯛꯇ꯭ꯔꯕꯣ ꯃꯥꯕꯣ? ꯃꯥꯗꯤ ꯅꯣꯏꯗꯗ ꯂꯩꯕꯗꯥꯏꯅꯦ?" ꯔꯟꯖꯤꯠ ꯋꯥ ꯈꯨꯝꯐꯝ ꯈꯪꯗ ꯀꯔꯤ ꯈꯨꯝꯒꯅꯤ ꯈꯟꯕꯗ ꯃꯃꯥꯏꯗꯨꯐꯥꯎ ꯉꯥꯡꯁꯪ ꯉꯥꯡꯁꯤꯜꯂꯛꯏ꯫ ꯁꯨꯅꯤꯜꯅ ꯔꯟꯖꯤꯠꯇ ꯆꯤꯡꯅꯔꯤꯕꯗꯨ ꯍꯧꯖꯤꯛꯇꯤ ꯂꯣꯏꯅ ꯈꯪꯕꯒꯨꯝ ꯃꯃꯤ ꯇꯥꯔꯛꯂꯦ꯫ ꯑꯗꯨꯕꯨ ꯑꯁꯦꯡꯕꯗꯨꯃꯛꯇꯪ ꯈꯪꯂꯒꯦ ꯈꯟꯗꯨꯅ ꯋꯥꯍꯪ ꯖꯥꯠ ꯖꯥꯠ ꯍꯪꯖꯤꯜꯂꯤ꯫ ꯁꯨꯅꯤꯜꯅ, "ꯀꯩꯗꯧꯔꯒꯦ ꯏꯇꯥꯎ? ꯅꯁꯥꯗꯣ ꯏꯄꯥ ꯄꯥꯈꯠꯄꯗꯧꯅ ꯇꯧꯔꯤꯗꯨꯕꯣ?" ꯔꯟꯖꯤꯠꯅ, "ꯑꯩꯕꯨ ꯀꯩꯁꯨꯝ ꯇꯧꯗꯦꯗ꯫ ꯏꯇꯥꯎ, ꯉꯁꯤꯗꯤ ꯆꯥꯛ ꯆꯥꯈ꯭ꯔꯁꯤꯗꯅ, ꯆꯥꯛꯁꯨ ꯂꯣꯏꯔꯝꯂꯅꯤ꯫" ꯁꯨꯅꯤꯜ ꯔꯟꯖꯤꯠꯀꯤ ꯃꯇꯧꯗꯨꯗ ꯅꯣꯛꯅꯤꯡꯕꯁꯨ ꯂꯣꯏꯔꯕꯅꯤ ꯈꯥꯡꯖꯤꯟꯗꯨꯅ꯫ ꯁꯨꯅꯤꯜꯅ, "ꯑꯦ, ꯀꯩꯅꯣꯅꯦ ꯏꯇꯥꯎ, ꯍꯧꯖꯤꯛꯄꯨ ꯆꯥꯛ ꯆꯥꯗ꯭ꯔꯤꯕꯣ? ꯄꯨꯡ 4 ꯇꯥꯔꯁꯤꯕꯣ?" ꯔꯟꯖꯤꯠ ꯃꯀꯣꯛꯇꯨ ꯈꯣꯔꯣ ꯈꯣꯔꯣ ꯈꯣꯠꯂꯤ, ꯑꯗꯨꯒ ꯍꯥꯏꯔꯛꯏ, "ꯑꯩꯅ ꯍꯥꯏꯗꯤ ꯅꯨꯃꯤꯗꯥꯡꯒꯤ ꯆꯥꯃꯤꯟꯅꯁꯤ ꯍꯥꯏꯕꯅꯤꯗ꯫" ꯁꯨꯅꯤꯜ ꯅꯣꯛꯐꯦꯠ ꯇꯧꯔꯗꯨꯅ, "ꯍꯣꯏ, ꯍꯣꯏ, ꯑꯗꯨꯗꯤ ꯏꯇꯥꯎ, ꯑꯩ ꯑꯃꯨꯛ ꯌꯨꯝ ꯍꯟꯅꯕ ꯇꯧꯔꯒꯦ꯫ ꯍꯣꯔꯦꯟ ꯅꯨꯃꯤꯗꯥꯡ ꯑꯣꯏꯅ ꯂꯥꯛꯂꯒꯦꯀꯣ꯫" ꯔꯟꯖꯤꯠꯁꯨ ꯃꯉꯛ ꯅꯣꯝꯗꯨꯅ ꯍꯣꯏ ꯍꯥꯏꯔꯛꯏ꯫ ꯁꯨꯅꯤꯜꯗꯤ ꯔꯟꯖꯤꯠ ꯍꯣꯏꯒꯤ ꯊꯣꯡꯒꯥꯜ ꯌꯧꯔꯛꯄꯗ ꯔꯟꯖꯤꯠꯀꯤ ꯃꯇꯧꯗꯨ ꯅꯤꯡꯁꯤꯡ ꯅꯤꯡꯁꯤꯡꯂꯒ ꯂꯥꯛꯂꯤ꯫ ꯁꯨꯅꯤꯜ ꯃꯄꯤ ꯏꯔꯥ ꯆꯦꯟꯗꯨꯅ ꯀꯞꯄꯛꯏ꯫ "ꯏꯇꯥꯎ, ꯑꯩ ꯅꯪꯒꯤ ꯅꯇꯦꯡ ꯁꯣꯏꯗꯅ ꯄꯥꯡꯒꯅꯤ꯫ ꯂꯥꯡꯂꯦꯟ, ꯅꯪꯒꯤꯗꯃꯛ ꯑꯩ ꯊꯋꯥꯏ ꯊꯥꯔꯕꯁꯨ ꯅꯪꯒꯤ ꯅꯤꯡꯕꯗꯤ ꯑꯩꯅ ꯁꯣꯏꯗꯅ ꯊꯨꯡꯍꯟꯒꯅꯤ꯫ ꯑꯩ ꯍꯧꯖꯤꯛ ꯀꯩꯗꯧꯒꯅꯤ? ꯑꯩ ꯍꯧꯖꯤꯛꯃꯛ ꯁꯟꯇꯣꯁꯄꯨ ꯊꯤꯗꯕ ꯌꯥꯗꯦ꯫ ꯃꯥꯒ ꯎꯅꯔꯕ ꯀꯥꯟꯗꯨꯗ ꯑꯩ ꯑꯁꯦꯡꯕ ꯈꯪꯒꯅꯤ꯫ ꯃꯁꯤꯒꯤ ꯊꯕꯛꯁꯤꯗ ꯃꯥꯁꯨ ꯁꯣꯏꯗꯅ ꯌꯥꯎꯔꯝꯒꯅꯤ꯫ ꯁꯟꯇꯣꯁꯇꯤ ꯃꯈꯣꯏꯒ ꯄꯨꯛꯆꯦꯜꯁꯨ ꯃꯥꯟꯅꯕꯅꯤ꯫ ꯐꯔꯦ, ꯑꯩ ꯍꯧꯖꯤꯛꯃꯛ ꯃꯥꯒꯤ ꯃꯌꯨꯝꯗ ꯆꯠꯀꯅꯤ꯫" ꯃꯇꯥꯡꯁꯤꯗ ꯇꯥꯍꯟꯖꯔꯤꯕ ꯋꯥꯔꯤ ꯑꯁꯤꯒꯤ 9ꯁꯨꯕ ꯁꯔꯨꯛ ꯂꯣꯏꯁꯤꯟꯖꯔꯦ꯫ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯌꯥꯎꯔꯕꯁꯨ ꯄꯨꯝꯅꯃꯛꯅ ꯉꯥꯛꯄꯤꯌꯨ ꯍꯥꯏꯖꯕꯒ ꯂꯣꯏꯅꯅ ꯑꯃꯨꯛ ꯍꯟꯅ ꯈꯨꯔꯨꯝꯖꯔꯤ꯫